ꯇꯥꯟꯐꯥ ꯌꯥꯏ꯫ ꯃꯇꯥꯡ ꯃꯇꯝ ꯇꯥꯟꯖꯥ ꯃꯦꯟꯖꯥ ꯆꯥꯖꯗꯕꯤ ꯊꯣꯏꯅꯨ ꯊꯕꯥ ꯃꯁꯥ ꯃꯇꯣꯝ ꯏꯀꯥꯏꯖꯔꯛꯂ ꯃꯥꯜꯂꯦꯗꯀꯣ꯫ ꯈꯣꯡꯐꯝ ꯍꯟꯗꯣꯛꯈ꯭ꯔꯦ꯫ ꯄꯥꯔꯤ ꯁꯪꯒꯥꯏꯅꯨꯡꯗꯒꯤ ꯊꯣꯛꯈ꯭ꯔꯦ, ꯏꯆꯤꯛꯄꯨ ꯆꯤꯛꯍꯧꯔꯦ꯫ ꯍꯦꯃꯥ ꯐꯝꯂꯝꯕꯗꯒꯤ ꯍꯧꯒꯠꯈꯤꯗꯨꯅ ꯄꯥꯔꯤꯅ ꯄꯨꯒꯗꯕ ꯄꯣꯠꯌꯣꯝ ꯑꯗꯨ ꯍꯥꯡꯗꯣꯛ ꯃꯀꯣꯛꯇꯒꯤ ꯌꯦꯡꯁꯤꯟꯖꯩ꯫ ꯀꯔꯤ ꯋꯥꯠꯄ, ꯀꯔꯤ ꯍꯦꯟꯕ? ꯎꯇꯣꯡ ꯃꯆꯥ ꯑꯃ ꯄꯨꯔꯛꯆ ꯃꯌꯣꯝꯂꯛꯇ ꯍꯥꯞꯆꯤꯟꯖꯩ꯫ ꯄꯥꯔꯤ ꯌꯦꯡꯅ ꯌꯦꯡꯅ, "ꯑꯦ, ꯀꯔꯤꯅꯣ ꯂꯨꯝꯂꯅꯤꯅꯦ ꯑꯗꯨꯕꯣ?" "ꯄꯨꯕꯤꯗ ꯌꯥꯗꯕꯅꯦ꯫ ꯏꯃꯥ ꯃꯥꯏꯕꯤ ꯂꯣꯏꯁꯪꯗꯒꯤ ꯂꯧꯖꯔꯨꯏ꯫ ꯎꯃꯪ ꯋꯥꯃꯪ ꯇꯤꯟꯃꯨ ꯂꯥꯏꯃꯨ ꯆꯪꯕ ꯉꯝꯗꯅꯕ ꯑꯍꯤꯡꯗ ꯏꯁꯤꯡ ꯑꯁꯦ ꯏꯁꯥꯗ ꯈꯤꯛꯇꯣꯛꯄꯤꯌꯨꯀꯣ꯫ ꯀꯥꯎꯕꯤꯒꯅꯨꯗꯣ꯫" ꯍꯟꯗꯛꯅ ꯎꯇꯣꯡ ꯆꯥꯛ ꯃꯌꯣꯝ ꯑꯃꯃꯨꯛ꯫ ꯄꯥꯔꯤ ꯅꯣꯛꯂꯗꯨꯅ, "ꯍꯥꯏ, ꯌꯥꯝꯃꯤꯅꯦꯍꯦ꯫ ꯃꯌꯣꯝꯗꯨꯕꯣ ꯅꯝꯕꯨ ꯐꯥꯔꯅꯤꯅꯦ꯫ ꯅꯪꯅ ꯍꯥꯜꯂꯤꯕꯁꯤꯡꯗꯨꯕꯣ ꯑꯍꯤꯡ ꯑꯃꯈꯛ ꯂꯩꯕꯒꯤꯕꯣ?" "ꯎꯃꯪ ꯋꯥꯃꯪꯗ ꯎꯍꯩ ꯋꯥꯍꯩ ꯊꯤꯕ ꯐꯪꯗ꯭ꯔꯕꯗꯤ ꯃꯁꯤ ꯆꯤꯟꯗꯝꯕꯤꯌꯨꯀꯣ꯫" "ꯍꯣꯏꯅꯦ, ꯍꯣꯏꯅꯦ꯫ ꯑꯗꯨꯕꯨ꯫" ꯄꯥꯔꯤ ꯃꯈꯥ ꯇꯥꯗꯦ꯫ ꯍꯦꯃꯥ ꯃꯆꯤꯜ ꯊꯣꯛꯅꯗꯤ ꯍꯪꯂꯗꯦ꯫ ꯑꯗꯨꯕꯨ ꯍꯥꯏꯔꯛꯎ ꯃꯈꯥ ꯍꯥꯏꯒꯨꯝ ꯇꯧꯔꯝꯕ ꯃꯊꯧ ꯂꯦꯞꯇꯨꯅ ꯉꯥꯏꯔꯤꯕꯅꯤ꯫ "ꯅꯥꯆꯣꯝ ꯆꯤꯟꯗ꯭ꯔꯤꯉꯩꯗꯅꯦ, ꯁꯥꯏꯅꯣꯜ ꯑꯗꯣ ꯏꯈꯨꯠꯁꯤꯅ ꯑꯃꯨꯛꯇꯪ ꯍꯧꯒꯠꯅꯤꯡꯉꯤꯗ꯫ ꯀꯔꯤ ꯍꯥꯏꯕꯒꯦ ꯌꯥꯏ?" ꯍꯦꯃꯥ ꯇꯨꯃꯤꯟ ꯂꯩꯖꯩ꯫ ꯄꯥꯔꯤ ꯂꯤꯠꯂꯤꯕ ꯐꯨꯔꯤꯠ ꯑꯗꯨ ꯂꯧꯊꯣꯛꯏ꯫ ꯁꯥꯗꯥꯟꯕ ꯆꯠꯀꯗꯕꯒꯤ ꯁꯥꯐꯤ ꯂꯥꯟꯐꯤ ꯍꯣꯡꯗꯣꯛꯀꯦ ꯈꯟꯕꯅꯤ꯫ ꯍꯦꯃꯥꯗ ꯌꯦꯡ꯫ "ꯈꯨꯝꯂꯔꯣꯏꯗ꯭ꯔꯅꯦ ꯅꯪꯕꯣ?" ꯍꯦꯃꯥ ꯇꯨꯃꯤꯟꯗꯒꯤ, "ꯀꯔꯤꯅꯣ ꯇꯥꯛꯄꯤꯔꯤꯕ? ꯑꯩꯅ ꯀꯔꯝ ꯉꯝꯖꯒꯅꯤ? ꯁꯥꯏꯅꯣꯜ ꯍꯧꯒꯠꯂꯕꯤꯅꯤ ꯑꯩꯁꯦ꯫ ꯃꯄꯨ ꯄꯥꯟꯈ꯭ꯔꯕꯤꯅꯤ ꯃꯃꯥꯡꯉꯩ꯫ ꯑꯗꯨꯒ ꯀꯔꯝ ꯍꯟꯖꯤꯟꯅ?" "ꯑꯩꯅ ꯌꯥꯏ꯫ ꯁꯥꯏꯅꯣꯜ ꯑꯗꯨ ꯍꯨꯛꯊꯔꯝꯃꯨ꯫ ꯑꯩ ꯂꯥꯛꯄ ꯉꯥꯏꯔꯝꯃꯨ꯫ ꯌꯥꯏꯗꯅ ꯅꯪꯕꯣ?" ꯍꯦꯃꯥ ꯍꯣꯏ ꯍꯥꯏꯒꯨꯝ ꯃꯉꯛ ꯅꯣꯝꯖ ꯐꯝꯖꯥꯎ ꯀꯥꯗꯒꯤ ꯊꯣꯛꯈ꯭ꯔꯦ꯫ ꯄꯥꯔꯤ ꯃꯐꯤ ꯍꯣꯡꯍꯧꯏ꯫ ꯑꯌꯨꯛꯀꯤ ꯇꯔꯥ ꯆꯥꯛꯂꯦꯟ ꯉꯟꯇꯥ ꯆꯤꯟꯗꯝꯈ꯭ꯔꯦ꯫ ꯁꯦꯝ ꯁꯥꯕ ꯂꯣꯏꯔꯦ꯫ ꯃꯅꯥꯏ ꯁꯒꯣꯜ ꯄꯥꯟꯅꯕꯅ ꯃꯥꯒꯤ ꯀꯥꯔꯨꯕ ꯄꯨꯊꯣꯔꯛ, ꯃꯅꯥꯏ ꯂꯥꯟꯃꯤ ꯈꯔꯒ ꯂꯣꯏꯅꯅ ꯁꯦꯝ ꯁꯥꯟꯅꯗꯨꯅ ꯂꯩꯅꯈ꯭ꯔꯦ꯫ ꯄꯥꯔꯤꯒꯤ ꯄꯣꯠꯌꯣꯝ ꯃꯅꯥꯏ ꯑꯃꯅ ꯄꯥꯏꯁꯤꯟꯈ꯭ꯔꯦ꯫ ꯄꯥꯔꯤ ꯇꯤꯃꯦꯟ ꯇꯥ, ꯈꯨꯠꯁꯨ ꯊꯥꯡꯂꯦꯟꯅ ꯐꯤꯅꯨꯡꯗ ꯌꯦꯞ꯫ ꯑꯉꯣꯝ ꯑꯉꯝꯇꯣꯟ ꯊꯥꯡꯂꯦꯟ ꯃꯥꯗꯤ ꯂꯥꯏꯑꯣꯏꯕꯅ ꯃꯈ꯭ꯋꯥꯡꯗ ꯌꯥꯟ, ꯂꯤꯔꯨꯡ ꯇꯦꯡꯒꯥ ꯇꯦꯟꯖꯩ ꯃꯅꯝꯗ ꯄꯣꯛ, ꯑꯉꯣꯝ ꯀꯣꯛꯁꯦꯠ ꯌꯦꯠꯁꯦꯟ, ꯁꯥꯐꯤ ꯂꯥꯟꯐꯤ ꯁꯦꯠ, ꯃꯄꯨꯡ ꯐꯥꯅ ꯊꯣꯛꯂꯛꯂꯦ꯫ ꯍꯦꯃꯥꯅ ꯑꯣꯏꯔꯣꯝꯗ ꯂꯩꯖꯩ, ꯌꯨꯝꯒꯤ ꯂꯥꯏꯅꯤꯡꯊꯧ ꯂꯩꯃꯔꯦꯜ ꯁꯤꯗꯕꯤ ꯈꯨꯔꯨꯝꯖꯔꯛꯂꯦ꯫ ꯃꯄꯥꯕꯨꯡ ꯂꯪꯃꯥꯏ ꯅꯤꯡꯊꯧ ꯑꯄꯣꯛꯄꯤ ꯈꯨꯔꯥꯏ ꯂꯩꯃ ꯈꯨꯔꯨꯝꯖꯔꯦ꯫ ꯑꯉꯣꯝ ꯄꯨꯔꯦꯜ ꯃꯕꯨꯛꯅꯤꯡꯗ ꯅꯤꯡꯖꯩ꯫ ꯃꯌꯥꯝꯕꯨꯡ ꯂꯟꯆꯦꯟꯕ ꯂꯦꯡꯊꯣꯔꯛꯄ ꯉꯥꯏꯖꯩ꯫ ꯃꯥꯒꯤ ꯀꯥꯔꯨꯕ ꯃꯅꯥꯛꯇ ꯂꯦꯞꯆ ꯍꯦꯃꯥꯅ ꯂꯥꯞꯇꯛ ꯂꯦꯞꯂꯤ꯫ ꯄꯥꯔꯤ ꯃꯤꯠꯌꯦꯡꯅ ꯌꯦꯡꯂꯝꯃꯤ꯫ ꯆꯠꯈꯤꯗ꯭ꯔꯤꯉꯩ ꯍꯥꯏꯔꯝꯃꯤ꯫ "ꯑꯩ ꯆꯠꯂꯨꯈꯤꯒꯦ꯫" ꯊꯣꯏꯅꯨ ꯊꯕꯥꯁꯨ ꯃꯄꯨꯔꯣꯏꯕꯅ ꯃꯥꯡ ꯊꯥ, ꯄꯥꯔꯤꯅ ꯇꯨꯡꯏꯟꯅ ꯑꯉꯣꯝ ꯁꯟꯊꯣꯡ ꯂꯥꯟꯈꯤꯕ ꯌꯦꯡꯖꯍꯧꯏ꯫ ꯁꯣꯏꯕꯤ ꯉꯥꯝꯕꯤꯗꯕꯤ ꯃꯕꯨꯛꯅꯤꯡꯗ ꯅꯤꯡꯖꯩ꯫ ꯄꯥꯎ ꯌꯥꯝꯅ ꯇꯥꯏ ꯍꯟꯗꯛ ꯑꯁꯤ꯫ ꯑꯟꯗ꯭ꯔꯣ ꯈꯨꯂꯦꯟ ꯎꯃꯪ ꯋꯥꯃꯪꯗ ꯀꯩꯔꯦꯜ ꯂꯥꯕ ꯑꯃꯣꯝ ꯃꯊꯤ ꯌꯥꯝꯅ ꯐꯣꯡꯏ꯫ ꯈꯨꯜꯂꯛꯇ ꯑꯍꯤꯡꯗ ꯂꯣꯟꯅ ꯂꯥꯛ ꯃꯤ ꯆꯥꯔꯦ꯫ ꯄ꯭ꯔꯖꯥ ꯄꯨꯝꯕ ꯌꯥꯝꯅ ꯋꯥꯔꯦ꯫ ꯃꯗꯨꯒꯤꯗꯃꯛ ꯅꯤꯡꯊꯦꯝꯅ ꯀꯩ ꯂꯥꯛꯁꯤꯟꯕ, ꯀꯩ ꯐꯥꯕ ꯆꯠꯂꯤꯕꯅꯤ꯫ ꯂꯟꯆꯦꯟꯕ ꯄꯥꯔꯤ ꯑꯅꯤꯃꯛꯁꯨ ꯂꯣꯏꯅꯈꯤꯕ ꯂꯩꯕꯥꯛ ꯊꯧꯗꯥꯅꯤ꯫ ꯑꯉꯣꯝ ꯇꯦꯡꯕꯥꯡꯅꯤ, ꯅꯤꯡꯊꯦꯝꯒꯤ ꯈꯟꯗꯣꯛꯄ ꯇꯥꯕꯅꯤ꯫ ꯁꯅꯥ ꯀꯣꯅꯨꯡꯗꯒꯤ ꯄꯨꯟꯅ ꯁꯥꯗꯥꯟꯕ ꯈꯣꯡꯆꯠ ꯑꯗꯨ ꯈꯣꯡꯁꯥꯟꯒꯗꯧꯔꯤ꯫ ꯅꯤꯡꯊꯦꯝ ꯂꯦꯡꯊꯣꯔꯛꯂꯦ꯫ ꯃꯥꯒꯤ ꯃꯇꯥꯎ ꯑꯆꯥꯟꯕ ꯈꯔꯁꯨ ꯂꯣꯏꯅꯔꯛꯏ꯫ ꯁꯥꯃꯤ ꯂꯥꯟꯃꯤ ꯈꯔꯁꯨ꯫ ꯈꯨꯠꯁꯨ ꯈꯨꯠꯂꯥꯏ ꯋꯥꯠꯂꯗꯦ꯫ ꯑꯉꯣꯝꯔꯣꯝꯗꯒꯤꯗꯤ ꯄꯥꯔꯤ ꯃꯌꯥꯝꯕꯨꯡ ꯃꯅꯥꯏ ꯂꯥꯟꯃꯤ ꯑꯅꯤꯃꯒ ꯃꯈꯣꯏꯇꯅꯤ꯫ ꯅꯤꯡꯊꯦꯝꯅ ꯄꯥꯔꯤꯕꯨ ꯎꯕꯗ ꯂꯦꯡꯒꯣꯜꯂꯤ ꯏꯀꯣꯏ ꯀꯣꯏꯗ꯫ "ꯁꯦꯝ ꯁꯥꯔꯛꯂꯕ꯭ꯔꯥ ꯄꯥꯔꯤ ꯄꯤꯁꯛ? ꯉꯁꯤꯗꯤ ꯌꯥꯝꯕꯨꯡꯅ ꯅꯇꯧ ꯌꯦꯡꯒꯦꯗꯣ꯫ ꯌꯥꯝꯕꯨꯡ, ꯅꯅꯥꯎꯗꯤ ꯀꯔꯤ ꯍꯩꯖꯒꯅꯤ? ꯁꯤꯟꯗꯝꯖꯒꯦ꯫ ꯁꯥ ꯐꯥꯕ ꯇꯝꯖꯒꯦ ꯍꯥꯏꯅ ꯌꯥꯝꯕꯨꯡ ꯍꯣꯏ ꯇꯨꯡꯏꯟꯖꯕꯅꯤ꯫ ꯏꯃꯥ ꯄꯣꯛꯉꯩꯗꯩ ꯉꯁꯤꯅ ꯑꯍꯥꯟꯕꯁꯨ ꯑꯁꯨꯝ ꯁꯥꯗꯥꯟꯕ ꯆꯠꯆꯕ꯫ ꯑꯦ, ꯁꯦꯡꯂꯕ꯭ꯔꯥꯅꯦ? ꯑꯉꯣꯝꯗ ꯑꯃꯨꯛ ꯐꯥꯎꯕ ꯁꯥꯗꯥꯟꯕ ꯆꯠꯈꯤꯗ꯭ꯔꯤꯕ꯭ꯔꯥꯅꯦ ꯅꯪꯕꯨ ꯄꯥꯔꯤ ꯄꯤꯁꯛ?" "ꯅꯅꯥꯎ ꯆꯠꯆꯗꯦ ꯌꯥꯝꯕꯨꯡ꯫" "ꯐꯩ, ꯇꯝꯁꯨ ꯉꯥꯏ꯫ ꯅꯈꯨꯠꯁꯨ ꯈꯨꯠꯂꯥꯏ ꯋꯥꯠꯇ꯭ꯔꯦꯀꯣ꯫ ꯑꯍꯣꯏ ꯌꯥꯝꯕꯨꯡ꯫ ꯀꯗꯥꯏ, ꯅꯪꯒꯤ ꯀꯥꯔꯨꯕꯗꯤ? ꯅꯥꯕ ꯐꯔꯝꯂꯦꯗꯅ꯫ ꯑꯍꯣꯏ ꯌꯥꯝꯕꯨꯡ, ꯁꯦꯝꯕꯤꯕ ꯃꯄꯨ ꯊꯧꯖꯥꯜꯗꯒꯤ ꯍꯧꯖꯤꯛ ꯀꯥꯔꯨꯕ ꯀꯩꯁꯨ ꯇꯧꯖꯗ꯭ꯔꯤ꯫ ꯑꯗꯨꯗꯤꯅꯦ ꯄꯥꯔꯤ ꯄꯤꯁꯛ, ꯌꯦꯡꯉꯣꯏ, ꯅꯪ ꯑꯩꯒꯤ ꯑꯌꯥꯡꯕ ꯑꯁꯤꯗ ꯂꯥꯛꯎ, ꯑꯩ ꯀꯥꯔꯨꯕꯁꯤꯗ ꯂꯥꯛꯀꯦꯅꯦ꯫ ꯌꯥꯡꯒꯣꯏ ꯑꯣꯟꯅꯁꯤ, ꯀꯔꯤ ꯍꯥꯏꯕꯒꯦ? ꯄꯥꯔꯤ ꯅꯣꯛꯂꯗꯨꯅ, ꯌꯥꯝꯕꯨꯡꯅ ꯇꯥꯛꯄꯤꯕꯕꯨ ꯅꯅꯥꯎꯅ ꯀꯔꯝ ꯍꯦꯛꯇꯣꯛꯆꯒꯅꯤ ꯌꯥꯝꯕꯨꯡ? ꯂꯦꯡꯈꯠꯄꯤꯁꯤ ꯀꯥꯔꯨꯕ ꯊꯛꯇ, ꯅꯅꯥꯎ ꯊꯧꯒꯜꯖꯒꯦ꯫ ꯅꯤꯡꯊꯦꯝ ꯀꯥꯔꯨꯕ ꯃꯅꯥꯛꯇ ꯂꯥꯛꯏ꯫ ꯃꯈꯨꯠꯅ ꯇꯞꯅ ꯇꯞꯅ ꯀꯥꯔꯨꯕꯒꯤ ꯃꯃꯥꯏ, ꯃꯁꯥ, ꯉꯛꯁꯝꯗ ꯅꯥꯜꯂꯤ꯫ ꯀꯥꯔꯨꯕ ꯍꯩꯅꯗꯦ, ꯁꯥꯎꯅ ꯈꯨꯃꯥꯡ ꯑꯅꯤ ꯀꯥꯎꯔꯛꯏ꯫ ꯄꯥꯔꯤꯅ ꯆꯪꯁꯤꯟ ꯀꯥꯔꯨꯕ ꯃꯅꯝꯗ ꯄꯣꯞ ꯄꯣꯞ ꯊꯥꯔꯤ꯫ ꯑꯗꯨ ꯈꯛꯇ ꯀꯥꯔꯨꯕ ꯃꯉꯛ ꯅꯣꯟ ꯇꯨꯃꯤꯟ ꯂꯩꯈ꯭ꯔꯦ꯫ ꯅꯤꯡꯊꯦꯝ ꯅꯣꯛꯂꯗꯨꯅ, "ꯑꯦ, ꯅꯪꯅ ꯌꯥꯔꯕꯁꯨ ꯃꯄꯨ ꯅꯤꯡꯕ ꯅꯪꯒꯤ ꯌꯥꯡꯒꯣꯏꯁꯤꯅꯗꯤ ꯑꯩꯕꯨ ꯌꯥꯗ꯭ꯔꯦꯅꯦ꯫ ꯐꯔꯦ, ꯁꯤꯗ ꯁꯨꯝ ꯅꯪ ꯂꯥꯛꯆꯔꯣꯀꯣ ꯄꯥꯔꯤ ꯄꯤꯁꯛ꯫" "ꯐꯒꯅꯤ ꯌꯥꯝꯕꯨꯡ꯫" "ꯑꯗꯨꯒ ꯁꯦ ꯄꯥꯔꯤ ꯄꯤꯁꯛ, ꯅꯪꯒꯤ ꯑꯍꯥꯟꯕ ꯁꯥꯗꯥꯟꯕ ꯈꯣꯡꯆꯠꯅꯤ, ꯃꯥꯏ ꯄꯥꯛꯇꯕ ꯌꯥꯗꯦ꯫ ꯀꯩꯔꯦꯜ ꯑꯃ ꯃꯉꯛ ꯀꯛꯇꯨꯅ ꯄꯨꯔꯛꯇꯕ ꯌꯥꯗꯦꯀꯣ꯫" "ꯅꯅꯥꯎ ꯉꯝꯕ꯭ꯔꯥ ꯌꯦꯡꯖꯒꯦꯗꯣ ꯌꯥꯝꯕꯨꯡ꯫ ꯑꯟꯗ꯭ꯔꯣ ꯈꯨꯂꯦꯟꯒꯤ ꯀꯩꯔꯦꯜꯁꯤꯡꯁꯤꯗꯤ ꯃꯤꯖꯥꯕ ꯉꯥꯛꯇꯅꯤ꯫ ꯅꯪꯕꯨ ꯀꯤꯗ꯭ꯔꯗꯣ ꯄꯥꯔꯤ ꯄꯤꯁꯛ?" "ꯌꯥꯝꯕꯨꯡꯈꯣꯏ ꯌꯥꯎꯔꯤꯉꯩ ꯅꯅꯥꯎꯅ ꯀꯅꯥ ꯀꯤꯔꯨꯒꯅꯤ?" "ꯄꯥꯎꯈꯨꯝ ꯍꯩꯗ ꯑꯉꯣꯝꯕ꯫ ꯐꯩ, ꯁꯦ, ꯑꯩꯒꯤ ꯈꯨꯠꯆꯥꯕꯤ ꯇꯤꯃꯦꯟ ꯑꯁꯦ ꯅꯪꯒꯤ ꯑꯣꯏꯖꯧ꯫ ꯃꯁꯤꯅ ꯀꯩꯔꯦꯜ ꯃꯊꯥꯗ ꯌꯨꯡꯕ ꯉꯝꯖꯧꯀꯣ꯫" ꯄꯥꯔꯤ ꯃꯉꯛ ꯅꯣꯟꯅ ꯅꯤꯡꯊꯦꯝꯗꯒꯤ ꯇꯤꯃꯦꯟ ꯇꯥ ꯂꯧꯁꯤꯜꯂꯤ꯫ ꯂꯟꯆꯦꯟꯕꯅ ꯃꯇꯧꯁꯤꯡꯗꯨ ꯈꯣꯏꯗꯥꯅ ꯌꯦꯡꯖꯩ꯫ ꯃꯥꯒꯤ ꯃꯅꯥꯎꯕꯨ ꯃꯇꯥꯎ ꯅꯤꯡꯊꯦꯝꯅ ꯃꯅꯥꯎ ꯃꯀꯨꯝ ꯑꯗꯨꯝ ꯂꯨꯅ ꯆꯥꯟꯅ ꯇꯧꯕꯤꯔꯤꯕ ꯄꯦꯟꯊꯣꯛꯆꯩ, ꯆꯥꯎꯊꯣꯛꯆꯩ ꯑꯇꯩ ꯃꯇꯥꯎꯁꯤꯡ ꯃꯃꯥꯡꯗ꯫ ꯄꯥꯔꯤ ꯅꯤꯡꯊꯦꯝꯒꯤ ꯇꯤꯃꯦꯟ ꯇꯥꯗꯨꯗ ꯃꯨꯟꯅ ꯌꯦꯡꯈꯤ, ꯃꯕꯨꯛꯅꯤꯡꯗ ꯅꯣꯛꯅꯤꯡꯏ꯫ ꯈꯣꯡꯆꯠ ꯑꯗꯨ ꯅꯤꯡꯊꯦꯝꯅ ꯃꯥꯡ ꯊꯥ, ꯂꯨꯆꯤꯡ ꯄꯨꯔꯦꯜ ꯑꯣꯏ ꯈꯣꯡꯁꯥꯟꯈ꯭ꯔꯦ꯫ ꯑꯐꯕ ꯄꯨꯡꯐꯝ ꯈꯣꯡꯐꯝ ꯌꯦꯡꯈꯤ꯫ ꯁꯣꯏꯍꯩꯗꯕ ꯈꯣꯡꯐꯝꯅꯤ꯫ ꯑꯟꯗ꯭ꯔꯣ ꯂꯝꯂꯦꯜ ꯃꯥꯏꯀꯩ ꯄꯥꯡꯈ꯭ꯔꯦ꯫ ꯅꯤꯡꯊꯦꯝ ꯂꯩꯃ 17ꯃꯛ ꯊꯣꯛꯆꯔꯛ ꯂꯥꯞꯇꯛꯇꯩ ꯃꯄꯨꯔꯣꯏꯕꯅ ꯈꯣꯡꯁꯥꯟꯈꯤꯕ ꯌꯦꯡꯖꯍꯧꯋꯤꯗꯣ꯫ ꯁꯣꯏꯗ ꯉꯥꯝꯕꯤꯗꯕ ꯏꯁꯣꯔ ꯂꯈꯥ ꯈꯨꯔꯨꯝꯖꯍꯧꯏ꯫ ꯃꯇꯨ ꯃꯃꯥꯟ ꯏꯄꯣꯟ ꯄꯣꯟ ꯂꯩꯖꯍꯧꯏ꯫ ꯅꯤꯡꯊꯦꯝ ꯃꯀꯥꯗ ꯇꯥꯡꯖꯕꯤꯁꯤꯡꯗꯣ ꯃꯊꯪ ꯂꯦꯟꯅ ꯃꯤꯀꯨꯞ ꯈꯔ ꯂꯥꯞꯊꯣꯛꯈꯤꯕꯗ ꯊꯋꯥꯏ ꯄꯥꯟꯗ꯭ꯔꯕꯒꯨꯝ꯫ ꯍꯦꯃꯥ, ꯅꯪꯁꯨ ꯑꯁꯨꯝ ꯂꯩꯔꯝꯈꯤꯗ꯭ꯔꯥ? ꯅꯁꯥꯕꯤꯒꯤ ꯃꯥꯏꯀꯩ ꯌꯦꯡꯖ ꯑꯉꯣꯝ ꯀꯣꯅꯨꯡ ꯑꯗꯨꯗ꯫ ꯄꯥꯎ ꯏ ꯀꯔꯝ ꯐꯥꯎꯅꯒꯗꯧꯔꯤꯕ? ꯂꯝꯕꯤ ꯂꯩꯇꯦ꯫ ꯑꯉꯣꯝ ꯀꯣꯅꯨꯡꯗꯒꯤ ꯃꯅꯥꯏ ꯃꯁꯦꯜ ꯊꯥꯗꯨꯅ ꯄꯥꯎꯄꯨꯕ ꯊꯧꯒꯜ ꯅꯥꯏ ꯆꯠꯍꯟꯗꯨꯅ ꯑꯟꯗ꯭ꯔꯣ ꯈꯨꯂꯦꯟꯗꯒꯤ ꯁꯥꯗꯥꯟꯕ ꯈꯣꯡꯗꯣꯏꯈꯤꯕꯁꯤꯡꯗꯨꯒꯤ ꯃꯄꯥꯎ ꯑꯃꯗꯤ ꯇꯥꯅꯤꯡꯂꯤꯕꯅꯤ꯫ ꯑꯗꯨꯕꯨ ꯂꯪꯃꯥꯏ ꯅꯤꯡꯊꯧ ꯈꯨꯔꯥꯏ ꯂꯩꯃ ꯑꯅꯤꯒꯤ ꯌꯥꯊꯪ ꯌꯥꯎꯗ ꯍꯦꯃꯥ ꯃꯥꯗꯤ ꯇꯨꯁꯣꯟꯅꯕꯤꯅꯤ, ꯀꯔꯤ ꯇꯧꯕ ꯉꯝꯂꯨꯗꯧꯔꯤꯕꯅꯣ? ꯑꯍꯤꯡ ꯑꯗꯣ ꯂꯩꯐꯝꯒ ꯈꯪꯈꯤꯗꯦꯗꯣ, ꯋꯥꯈꯤꯕꯅ꯫ ꯃꯔꯝꯅ ꯀꯔꯤ? ꯉꯁꯥꯏ ꯑꯌꯨꯛꯇꯅꯦ ꯄꯥꯔꯤꯒꯤ ꯐꯩꯒꯟꯗ ꯃꯥꯕꯨ ꯐꯝꯍꯟꯈꯤꯕ꯫ ꯁꯝꯂꯥꯡ ꯃꯆꯣꯏ ꯄꯥꯏꯖ ꯃꯊꯪ ꯂꯦꯟꯅ ꯁꯥꯟꯅꯈꯤꯕꯗꯨꯗ ꯁꯨꯝ ꯅꯤꯡꯁꯤꯡꯂꯤꯕ꯫ ꯃꯪꯂꯝꯆꯠꯇ ꯑꯉꯣꯝꯕ ꯃꯥꯕꯨ ꯅꯤꯡꯁꯤꯡꯂꯤꯕꯁꯤꯒꯨꯝꯅ ꯅꯤꯡꯊꯦꯝꯕꯨ ꯅꯣꯡꯃꯇ ꯅꯤꯡꯁꯤꯡꯈꯤꯕ꯭ꯔꯥ? ꯇꯧꯈꯤꯗꯦꯀꯣ ꯑꯁꯨꯝꯅ ꯑꯃꯨꯛꯇ꯫ ꯃꯇꯣꯝꯇꯗꯤ ꯂꯩꯖꯗꯦ꯫ ꯃꯆꯦꯝ ꯑꯅꯤꯅ ꯊꯣꯏꯅꯥꯎ, ꯑꯇꯩ ꯃꯅꯥꯏ ꯅꯨꯕꯤ ꯈꯔ ꯂꯥꯛꯇꯨꯅ ꯂꯩꯍꯟꯕꯤ ꯄꯥꯔꯤ ꯁꯪꯒꯥꯏꯗ ꯍꯦꯃꯥꯗꯣ꯫ ꯑꯟꯗ꯭ꯔꯣ ꯀꯩꯖꯥꯎ ꯀꯩꯔꯦꯜꯁꯤꯡꯗꯨ ꯃꯤ ꯆꯥꯏ ꯍꯥꯏꯀꯣ꯫ ꯇꯝꯕ ꯆꯅꯨ ꯀꯅꯥꯒꯤ ꯊꯕꯥꯛ ꯁꯦꯒꯥꯏꯗꯨꯅ ꯏ ꯆꯨꯞꯄꯤ ꯍꯥꯏꯀꯣ꯫ ꯍꯦꯃꯥ ꯃꯇꯨ ꯈ꯭ꯌꯥꯎ ꯈ꯭ꯌꯥꯎ ꯆꯨꯡꯏ꯫ ꯇꯨꯝꯊꯧ ꯃꯌꯥꯗ꯭ꯔꯦ꯫ ꯍꯌꯦꯡ ꯍꯜꯂꯛꯅꯤꯀꯣ꯫ ꯑꯗꯨꯕꯨ ꯉꯥꯏꯉꯝꯗꯦꯗꯣ ꯑꯄꯪꯕꯤ ꯃꯥꯗꯤ꯫ ꯃꯝꯂꯤ ꯃꯝꯂꯤꯔꯤꯀꯥꯟ ꯍꯦꯃꯥ ꯌꯥꯍꯧꯖꯈ꯭ꯔꯦ꯫ ꯏꯃꯨꯡ ꯋꯥꯏꯔꯝ ꯃꯅꯥꯏ ꯉꯥꯏꯗ ꯂꯣꯏꯁꯤꯟꯖꯩ꯫ ꯑꯗꯨꯝ ꯃꯊꯧ ꯆꯤꯜꯍꯟꯖ ꯂꯣꯌꯨꯝꯕ ꯋꯥꯈꯜ ꯀꯥꯎꯒꯅꯤ ꯈꯟꯖꯩ꯫ ꯀꯥꯎꯈꯤꯗꯦꯗꯣ ꯑꯗꯨꯕꯨ꯫ ꯊꯣꯏꯅꯥꯎ ꯑꯗꯣ ꯄꯥꯔꯤ ꯁꯪꯒꯥꯏꯗ ꯍꯦꯃꯥ ꯅꯥꯛꯇ ꯁꯨꯔꯨ ꯁꯨꯔꯨ ꯅꯩꯗꯨꯅ ꯂꯩꯖꯩ꯫ ꯐꯝꯖꯥꯎ ꯀꯥꯗ ꯊꯣꯏꯅꯥꯎ ꯃꯥꯅ ꯆꯪꯕ ꯇꯧꯍꯩꯗꯦ꯫ ꯑꯗꯨꯕꯨ ꯀꯣꯛ ꯆꯪꯁꯤꯟ ꯍꯦꯃꯥꯅ ꯎꯈꯤꯗ꯭ꯔꯤꯉꯩ ꯀꯣꯌꯦꯡ ꯌꯦꯡꯂꯨꯏ, ꯀꯥꯆꯤꯜ ꯀꯣꯌꯥ ꯁꯤꯟꯕ ꯊꯨꯡꯅ꯫ ꯃꯥꯅ ꯄꯥꯔꯤꯒꯤ ꯑꯇꯣꯟꯕꯤ ꯇꯥꯂꯣꯏ ꯑꯣꯏꯔꯕꯗꯤ ꯃꯥꯒꯤꯁꯨ ꯁꯪꯒꯥꯏ ꯇꯣꯉꯥꯟꯕ ꯑꯃ ꯄꯤꯔꯛꯀꯅꯤꯀꯣ꯫ ꯑꯗꯨꯗ ꯃꯊꯪꯂꯦꯟ ꯑꯉꯝꯇꯣꯟ ꯂꯦꯡꯁꯤꯟ, ꯃꯥꯅ ꯆꯣꯔꯣꯟ ꯁꯦꯕꯥ ꯐꯪꯖꯕ꯫ ꯍꯦꯃꯥꯒ ꯃꯥꯒ ꯌꯦꯟꯅ ꯌꯦꯟꯅ ꯃꯊꯪꯂꯦꯟꯒꯤ ꯅꯨꯡꯁꯤꯕꯕꯨ ꯃꯍꯥꯎ ꯇꯪꯃꯤꯟꯅꯕ꯫ ꯊꯣꯏꯅꯥꯎ ꯄꯥꯔꯤꯅ ꯍꯤꯞꯂꯝꯃꯤ ꯈꯪꯕ ꯐꯃꯨꯡ ꯐꯝꯖꯥꯎꯗꯨꯗ ꯃꯈꯨꯠꯅ ꯅꯥꯜꯂꯤ꯫ ꯃꯗꯨꯅ ꯄꯦꯜꯂꯛꯇ꯭ꯔꯦ꯫ ꯉꯦꯛ ꯐꯝꯊ ꯍꯤꯞꯊꯗꯨꯅ ꯅꯨꯡꯉꯥꯏꯕ꯭ꯔꯥ ꯌꯦꯡ꯫ ꯑꯃꯨꯛꯁꯨ ꯄꯥꯔꯤ ꯃꯇꯣꯝꯇ ꯅꯠꯇꯦ, ꯍꯦꯃꯥꯒ ꯄꯨꯟꯅ ꯍꯤꯞꯃꯤꯟꯅꯔꯝꯒꯅꯤ꯫ ꯋꯥꯈꯜꯁꯤꯗ ꯐ꯭ꯔꯪ ꯁꯥꯎꯅꯤꯡꯏ꯫ ꯈꯝꯕꯟꯈꯤꯕꯅ ꯑꯃꯨꯛꯇꯣꯏꯕ ꯑꯔꯣꯏꯕꯤꯅꯤ꯫ ꯁꯥꯎꯅꯤꯡꯈꯤꯕꯁꯤꯅ꯫ ꯑꯁꯥꯒꯤ ꯊꯣꯡꯒꯥꯜ ꯄꯔꯦꯡꯂꯛꯇ ꯊꯣꯏꯅꯥꯎꯒꯤ ꯃꯇꯧꯅ ꯍꯧꯖꯤꯛꯇꯒꯤ ꯑꯁꯨꯝ ꯑꯣꯏꯈꯤꯕ, ꯇꯨꯡꯗꯅ ꯀꯔꯤ ꯑꯣꯏꯕ ꯈꯪꯉꯝꯗꯦꯗꯣ꯫ ꯃꯇꯥꯡꯗꯨꯗ ꯐꯝꯖꯥꯎ ꯀꯥꯒꯤ ꯊꯣꯡꯗꯨ ꯒꯦ ꯍꯥꯡꯗꯣꯛ ꯍꯦꯃꯥ ꯂꯦꯞꯂꯔꯦ꯫ ꯊꯣꯏꯅꯥꯎꯒꯤ ꯃꯇꯧꯗꯨꯗ ꯉꯛꯄꯅ ꯑꯃꯨꯛꯇꯣꯏꯕ꯫ ꯊꯣꯏꯅꯥꯎ ꯏꯈꯪ ꯈꯪꯅ ꯍꯧꯒꯠꯂꯛꯏ꯫ ꯏꯛ ꯑꯥ ꯍꯥꯏꯐꯝ ꯈꯪꯗ꯭ꯔꯦ꯫ ꯑꯗꯨꯛ ꯆꯣꯞꯆꯕ ꯃꯇꯧ ꯑꯗꯨ ꯍꯦꯃꯥꯅ ꯎꯈꯤꯕꯗ ꯏꯀꯥꯏ ꯈꯪꯗꯕꯤ ꯑꯁꯦ ꯏꯀꯥꯏꯖꯕꯅ ꯑꯃꯨꯛꯇꯣꯏꯕ꯫ ꯀꯩꯁꯨ ꯍꯥꯏꯕ ꯉꯝꯂꯝꯗ ꯃꯃꯥꯏ ꯃꯅꯥ ꯉꯥꯡꯁꯤꯟꯅ ꯀꯥꯗꯒꯤ ꯆꯦꯟꯊꯣꯛꯈꯤ꯫ ꯑꯃꯨꯛꯁꯨ ꯀꯤꯔꯦ ꯊꯣꯏꯅꯥꯎ꯫ ꯍꯦꯃꯥꯅ ꯃꯇꯧ ꯑꯗꯨ ꯃꯆꯦꯝ ꯊꯣꯏꯅꯨ ꯊꯕꯥꯗ ꯇꯝꯊꯣꯛꯂꯗ꯭ꯔꯥ? ꯌꯥꯗꯦ ꯍꯥꯏꯕ ꯇꯧꯔꯨꯕꯤ ꯃꯤꯌꯨꯝꯁꯤꯗ ꯈꯨꯔꯥꯏ ꯂꯩꯃꯒꯤ ꯃꯅꯥꯀꯣꯡꯗ ꯄꯥꯎꯗꯨ ꯌꯧꯈꯤꯗꯨꯅ ꯃꯥꯕꯨ ꯇꯊꯤ ꯇꯊꯤ ꯆꯩꯕꯤꯔꯛ, ꯃꯌꯨꯝ ꯃꯣꯏꯔꯥꯡꯊꯦꯝꯗ ꯇꯥꯟꯕꯤꯔꯗ꯭ꯔꯥ? ꯑꯗꯨꯝ ꯇꯧꯔꯗꯤ ꯃꯥꯗꯤ ꯃꯥꯡꯖꯔꯦꯗꯀꯣ꯫ ꯑꯉꯣꯝ ꯑꯉꯝꯇꯣꯟ ꯃꯄꯨꯔꯣꯏꯕ ꯑꯣꯏꯖꯒꯦ ꯅꯤꯡꯕ ꯑꯁꯥ ꯄꯨꯝꯀꯦꯟ ꯀꯦꯟꯗꯨꯅ ꯃꯥꯡꯕ꯫ ꯍꯦꯃꯥꯗ ꯇꯝꯊꯣꯛꯄꯤꯅꯨ ꯍꯥꯏꯅꯤꯡꯂꯦ, ꯏꯀꯥꯏ ꯈꯪꯗ꯭ꯔꯦ꯫ ꯇꯨꯡꯒꯤ ꯄꯨꯟꯁꯤꯅ ꯃꯔꯨꯅꯤ ꯈꯟ꯫ ꯊꯣꯏꯅꯥꯎ ꯃꯃꯥꯏ ꯅꯣꯟꯅ ꯍꯦꯃꯥ ꯃꯥꯡꯗ ꯃꯤꯀꯨꯞ ꯈꯔꯒꯤ ꯇꯨꯡꯗ ꯂꯦꯞꯂꯔꯦ꯫ ꯍꯦꯃꯥ ꯋꯥ ꯍꯥꯏꯗꯦ꯫ ꯊꯣꯏꯅꯥꯎꯗ ꯍꯥꯏꯔꯞꯈꯛ ꯌꯦꯡꯂꯤꯕꯅꯤ꯫ ꯍꯥꯟꯅꯒꯤ ꯍꯥꯃꯨ ꯍꯥꯃꯨ ꯃꯇꯧꯗꯨꯅꯤ꯫ ꯍꯦꯃꯥ, ꯅꯪꯕꯨ ꯈꯤꯠꯇꯁꯨ ꯁꯥꯎꯕ, ꯅꯊꯪꯂꯦꯟ ꯃꯇꯨ ꯁꯣꯛꯀꯦ ꯅꯤꯡꯂꯤꯕꯤ ꯇꯧꯉꯝꯕꯤꯁꯤ ꯌꯥꯗꯦ ꯈꯪꯍꯜꯂꯨ꯫ ꯀꯜꯂꯛꯄ ꯐꯥꯎꯗꯕ꯭ꯔꯥ, ꯈꯝꯕꯟꯕ ꯆꯪꯗꯕ꯭ꯔꯥ? ꯃꯌꯥꯝꯒ ꯃꯥꯟꯅꯗꯕꯤ ꯇꯨꯃꯤꯟ ꯂꯩꯕꯤ ꯅꯪꯕꯨ꯫ ꯏꯇꯥ ꯈꯨꯃꯟꯆꯅꯨ, ꯑꯩ ꯌꯥꯝꯅ ꯁꯣꯏꯈ꯭ꯔꯦꯗꯣ꯫ ꯀꯔꯤꯅꯣ ꯈꯟꯊꯍꯧꯗ꯭ꯔꯦ꯫ ꯑꯩꯕꯨ ꯀꯅꯥ ꯅꯠꯇꯦ ꯈꯜꯂꯨꯕ꯫ ꯋꯥꯐꯝ ꯑꯗꯣ ꯏꯆꯦꯝ ꯑꯅꯤꯗ ꯇꯝꯕꯤꯅꯨꯗꯣ꯫ ꯅꯪꯕꯨ ꯀꯔꯤ ꯍꯥꯏꯕꯒꯦ? ꯍꯦꯃꯥ ꯈꯨꯝꯂꯗꯦ꯫ ꯐꯝꯖꯥꯎ ꯀꯥꯗ ꯆꯨꯝꯗ꯭ꯔꯤꯡ ꯆꯪꯈꯤ꯫ ꯊꯣꯡ ꯉꯥꯁꯤꯟꯈꯤ꯫ ꯊꯣꯏꯅꯥꯎꯅ ꯊꯣꯡꯖꯤꯟꯗꯨꯗ ꯂꯦꯞ, ꯈꯣꯜꯗꯨ ꯃꯅꯨꯡꯗ ꯇꯥꯅꯕ ꯍꯥꯏꯅ ꯍꯧꯔꯞꯅꯁꯨ, "ꯏꯇꯥ ꯍꯦꯃꯥꯔꯥꯅꯤ, ꯑꯩꯕꯨ ꯁꯣꯏꯈ꯭ꯔꯦ꯫ ꯏꯇꯣꯝꯇ ꯏꯀꯥꯏꯕ ꯅꯪꯕꯗꯤ ꯑꯩ ꯀꯤꯗꯦꯗꯣ꯫ ꯑꯗꯨꯕꯨ ꯏꯁꯨꯡꯂꯥꯡꯒꯤ ꯂꯥꯟꯖꯗꯕꯤ ꯑꯩꯒꯤ ꯏꯆꯦꯝ ꯑꯁꯦ ꯏꯀꯥꯏꯕ ꯆꯣꯞꯄ ꯅꯪꯕ ꯇꯥꯔꯦ꯫ ꯑꯩꯅꯦ, ꯉꯁꯤꯃꯛ ꯏꯌꯨꯝ ꯃꯣꯏꯔꯥꯡꯊꯦꯝꯗ ꯍꯜꯂꯨ ꯏꯇꯥꯅ ꯍꯥꯏꯔꯕꯁꯨ ꯄꯟꯊꯗ ꯍꯟꯖꯈꯤꯒꯦ꯫ ꯋꯥꯐꯝꯗꯨꯇꯪꯗꯤ꯫" ꯊꯣꯏꯅꯥꯎ ꯁꯨꯝ ꯂꯦꯞꯄꯤ꯫ ꯍꯦꯃꯥ ꯊꯣꯛꯂꯛꯑꯒ ꯁꯤꯇꯃꯛꯅꯤ꯫ "ꯏꯇꯥ ꯊꯣꯏꯅꯥꯎ, ꯋꯥ ꯑꯃ ꯍꯪꯒꯦꯗꯣ꯫" "ꯍꯪꯉꯣ ꯏꯇꯥ, ꯍꯥꯏꯅꯤꯡꯕ ꯍꯥꯏꯌꯨꯁꯦ꯫ ꯑꯩꯅ ꯁꯣꯏꯕꯅꯦ꯫ ꯑꯗꯨꯕꯨ ꯍꯧꯖꯤꯛꯀꯤꯗꯨꯃꯗꯤ ꯀꯅꯥꯗꯁꯨ ꯏꯇꯥꯅ ꯍꯥꯏꯅꯨꯅꯦ꯫" "ꯅꯪꯅ ꯏꯁꯥꯕꯤ ꯂꯣꯌꯨꯝꯕ ꯑꯁꯤꯕꯨ ꯅꯨꯡꯁꯤꯔꯤꯕ꯭ꯔꯥ, ꯅꯠꯇ꯭ꯔꯒ ꯄꯥꯝꯂꯤꯕ꯭ꯔꯣ? ꯀꯔꯝꯕꯅꯣ ꯏꯇꯥ ꯊꯣꯏꯅꯥꯎ?" ꯊꯣꯏꯅꯥꯎ ꯉꯛꯅ, "ꯂꯣꯌꯨꯝꯕ ꯍꯥꯏꯕꯕꯨ ꯏꯕꯨꯡꯉꯣ ꯑꯉꯝꯇꯣꯟꯔꯗꯣ?" "ꯃꯥꯅꯤ, ꯃꯥꯕꯨꯅꯤ꯫" "ꯑꯣ, ꯈꯣꯏꯗꯥꯖꯕꯗꯤ ꯀꯨꯏꯖꯔꯦ꯫ ꯏꯇꯥꯅ ꯁꯤꯗ ꯏꯕꯨꯡꯉꯣ ꯃꯥꯒꯤ ꯇꯥꯂꯣꯏ ꯑꯣꯏꯅ ꯂꯦꯡꯂꯛꯇ꯭ꯔꯤꯉꯩꯗꯩ ꯑꯩꯅ ꯃꯥꯕꯨ ꯀꯌꯥ ꯅꯤꯡꯖꯕ꯫ ꯃꯥꯅꯇ ꯎꯕꯤꯗꯦ, ꯈꯪꯁꯤꯟꯅꯕꯤꯗꯦ꯫ ꯈꯨꯝꯕꯤꯌꯨꯕ ꯏꯇꯥ ꯊꯣꯏꯅꯥꯎ, ꯅꯨꯡꯁꯤꯕꯒ ꯈꯣꯏꯗꯥꯕ ꯄꯥꯝꯖꯕꯒ ꯀꯅꯥꯅ ꯍꯦꯟꯅ ꯂꯨꯝꯕꯒꯦꯅꯦ?" "ꯍꯥꯏꯐꯝ ꯈꯪꯗꯦ, ꯂꯣꯏꯅ ꯏꯄꯨꯟ ꯄꯨꯟꯁꯤꯟꯕ ꯃꯥꯜꯂꯤꯗꯣ꯫" "ꯑꯗꯨꯗꯤ ꯍꯥꯏꯕꯤꯌꯨ ꯏꯇꯥ ꯊꯣꯏꯅꯥꯎ, ꯑꯟꯗ꯭ꯔꯣ ꯈꯨꯂꯦꯟꯗ ꯑꯩꯒ ꯑꯃꯨꯛꯇ ꯏꯇꯥꯒ ꯄꯨꯟꯅ ꯍꯧꯖꯤꯛ ꯆꯠꯃꯤꯟꯅꯁꯤꯔꯗꯣ?" "ꯑꯦ, ꯑꯗꯨꯛ ꯂꯥꯞꯄ ꯃꯐꯝꯗꯨꯗꯕꯨ ꯀꯝꯗꯧꯅ? ꯅꯪꯕꯨ ꯉꯥꯎꯔꯕ꯭ꯔꯣ ꯏꯇꯥ ꯈꯨꯃꯟꯆꯅꯨ?" "ꯏꯇꯥ ꯊꯣꯏꯅꯥꯎ, ꯑꯩ ꯉꯥꯎꯖꯗꯦ꯫ ꯂꯣꯌꯨꯝꯕ ꯃꯄꯥꯎ ꯇꯥꯗꯕꯗ ꯂꯩꯉꯝꯗ꯭ꯔꯦ꯫ ꯑꯩ ꯉꯥꯎꯔꯦ꯫ ꯑꯗꯨꯅ ꯅꯪꯅꯁꯨ ꯇꯁꯦꯡꯅꯃꯛ ꯂꯣꯌꯨꯝꯕ ꯃꯥꯕꯨ ꯊꯋꯥꯏꯅꯤ ꯈꯟꯕꯤꯔꯕꯗꯤ ꯀꯔꯤꯒꯤꯗꯤ ꯉꯝꯂꯣꯏ? ꯑꯩꯈꯣꯏ ꯑꯅꯤ ꯁꯨꯔꯤꯕꯣ? ꯌꯥꯡꯒꯣꯏꯇꯣꯡ ꯑꯟꯗ꯭ꯔꯣ ꯈꯨꯂꯦꯟ ꯌꯧꯔꯨꯁꯤꯕ?" ꯊꯣꯏꯅꯥꯎ ꯃꯤꯄꯥꯏꯅ, "ꯉꯝꯖꯔꯣꯏ, ꯉꯝꯖꯔꯣꯏ꯫ ꯏꯇꯥ ꯍꯦꯃꯥ, ꯂꯣꯟꯅ ꯊꯕꯛ ꯇꯧꯕꯤ ꯍꯥꯏꯕ ꯏꯟꯗꯕꯤꯅꯤ ꯍꯥꯏꯅ ꯃꯌꯥꯝ ꯆꯪ ꯄꯥꯎꯊꯣꯛꯄꯤꯈꯤꯒꯅꯤ꯫ ꯑꯩ ꯃꯗꯨꯗꯤ ꯗꯥꯏ ꯂꯩꯇꯦꯀꯣ꯫" ꯍꯦꯃꯥ ꯊꯣꯏꯅꯥꯎꯒꯤ ꯄꯥꯎꯈꯨꯝꯗ ꯅꯣꯛꯐꯦꯠ ꯇꯧꯅ, "ꯏꯇꯥ ꯊꯣꯏꯅꯥꯎ, ꯅꯨꯡꯁꯤꯔꯒ ꯑꯗꯨ ꯐꯥꯎ ꯉꯝꯂꯣꯏꯗꯕꯀꯣ꯫ ꯅꯪꯁꯦ ꯉꯛꯏꯗ꯫ ꯅꯨꯡꯁꯤ ꯍꯥꯏꯕꯤꯔꯅꯨꯀꯣ ꯃꯇꯨꯡꯗꯗꯤ꯫ ꯑꯩꯕꯨꯗꯤ ꯀꯥꯏꯖꯗꯦ ꯀꯔꯤꯁꯨ꯫ ꯂꯣꯌꯨꯝꯕ ꯃꯁꯥꯅꯕꯨ ꯌꯥꯕꯤꯔꯕ, ꯏꯇꯥꯕꯨ ꯑꯩꯒꯤ ꯏꯅꯥꯎꯅꯨꯄꯤ ꯑꯣꯏꯅ ꯁꯪꯒꯥꯏꯁꯤꯗ ꯄꯨꯁꯤꯜꯂꯛꯄꯗ ꯍꯔꯥꯎ ꯍꯔꯥꯎ ꯑꯣꯛꯆꯒꯦ꯫ ꯑꯗꯨꯕꯨ ꯂꯣꯌꯨꯝꯕ ꯃꯋꯥ ꯇꯥꯗ ꯐꯝꯖꯥꯎ ꯀꯥꯗꯗꯤ ꯆꯪꯒꯨꯝꯁꯤꯕ꯫ ꯑꯩꯅꯕꯨꯗꯤ ꯏꯇꯥꯅꯦ ꯈꯟꯖꯩ꯫ ꯑꯇꯩꯅ ꯎꯈꯤꯕ ꯊꯣꯛꯂꯕ ꯏꯇꯥꯕꯨ ꯄꯥꯎꯊꯣꯛꯄꯤꯒꯅꯤꯗꯣ꯫ ꯍꯧꯅꯕꯤ ꯈꯪꯗꯦ, ꯆꯩꯕꯤꯒꯅꯤ ꯃꯌꯥꯝ ꯆꯪꯗꯨꯅ꯫" ꯊꯣꯏꯅꯥꯎ ꯏꯀꯥꯏꯈꯤꯕꯅ ꯋꯥ ꯃꯈꯥ ꯇꯥꯔꯝꯗ ꯊꯣꯛꯈ꯭ꯔꯦ꯫ ꯍꯦꯃꯥ ꯁꯪꯒꯥꯏꯗ ꯂꯥꯛꯎ ꯌꯥꯈꯤꯗ꯭ꯔꯦ꯫ ꯍꯦꯃꯥꯅ ꯍꯥꯏꯈꯤꯕ ꯑꯣꯏꯗꯕ ꯅꯠꯇꯦ꯫ ꯈꯨꯗꯛꯇꯨꯗ ꯑꯟꯗ꯭ꯔꯣ ꯈꯨꯂꯦꯟ ꯆꯠꯅꯤꯡꯂꯦ꯫ ꯈꯨꯃꯟ ꯃꯕꯨꯡ ꯊꯦꯝꯕꯗꯨ ꯂꯥꯛꯇꯦꯗ ꯉꯁꯤꯗꯤ꯫ ꯃꯥ ꯂꯥꯛꯂꯕꯗꯤ ꯋꯥ ꯍꯪꯕꯁꯨ ꯌꯥꯏꯗꯣ꯫ ꯍꯦꯃꯥꯅ ꯆꯤꯡꯅꯕ ꯂꯩ꯫ ꯅꯤꯡꯊꯦꯝ ꯃꯇꯧ ꯃꯌꯦꯛ ꯁꯦꯡꯅ ꯈꯪꯂꯕꯤ ꯍꯦꯃꯥꯅꯤ꯫ ꯅꯤꯡꯊꯦꯝꯅ ꯄꯥꯔꯤꯕꯨ ꯂꯥꯛꯇꯕ ꯌꯥꯗꯦ ꯍꯥꯏꯅ ꯀꯩꯔꯦꯜ ꯃꯀꯣꯟꯗ ꯄꯨꯁꯤꯟꯈꯤꯕ, ꯉꯔꯥꯡ ꯑꯍꯤꯡ ꯀꯩꯗꯧꯈꯤꯕ? ꯍꯦꯃꯥ ꯅꯤꯡꯀꯣꯛ ꯅꯤꯡꯀꯣꯛꯏ꯫ ꯑꯋꯥꯕ ꯑꯃ ꯇꯥꯔꯝꯗꯥꯏꯗ ꯑꯁꯨꯝꯅ ꯃꯥꯗꯤ ꯂꯩꯐꯝ ꯈꯪꯗꯕ, ꯂꯩꯇꯥꯐꯝ ꯈꯪꯗꯕ ꯑꯁꯤ ꯇꯣꯏꯅ ꯇꯧꯒꯜꯂꯤ꯫ ꯊꯥꯒꯣꯏꯕꯨ ꯍꯦꯟꯅ ꯅꯤꯡꯁꯤꯡꯂꯛꯏ꯫ ꯅꯪꯇ ꯏꯅꯥꯛꯁꯤꯗ ꯂꯩꯔꯝꯂꯗꯤ ꯈꯖꯤꯛꯇꯁꯨ ꯏꯁꯥꯁꯦ ꯂꯩꯇꯥꯖꯕ ꯉꯝꯂꯝꯅꯤꯀꯣ꯫ ꯀꯝꯗꯧꯔꯤꯕꯒꯦꯅꯦ ꯅꯪꯕꯨ ꯊꯥꯒꯣꯏ? ꯁꯅꯥ ꯀꯣꯅꯨꯡꯗꯨꯗ ꯅꯗꯣꯝ ꯋꯥꯔꯤꯅꯤꯗꯀꯣ ꯅꯪꯕꯣ꯫ ꯅꯤꯡꯊꯦꯝ ꯃꯥꯒꯤ ꯃꯅꯤꯡꯅꯤ, ꯇꯧꯒꯦꯗ ꯉꯝꯕꯅꯤ꯫ ꯑꯅꯤꯡꯕꯇ ꯄꯥꯡꯊꯣꯛꯏ꯫ ꯍꯥꯏꯗꯣꯛꯈꯤꯕ ꯋꯥꯕꯨ ꯐꯥꯒꯤ ꯇꯥꯊꯣꯛꯄ ꯉꯝꯈ꯭ꯔꯦ꯫ ꯑꯍꯤꯡ ꯑꯃꯈꯛ ꯁꯥꯗꯥꯟꯁꯤ, ꯑꯍꯤꯡ ꯂꯝꯗꯟꯁꯤ ꯍꯥꯏꯅꯈꯤꯕ ꯋꯥ ꯊꯧꯑꯣꯏꯗ꯭ꯔꯦ꯫ ꯉꯁꯤ ꯑꯍꯤꯡꯁꯨ ꯂꯩꯊꯕ ꯇꯥꯔꯦ꯫ ꯉꯔꯥꯡꯗꯤꯅꯦ, ꯑꯟꯗ꯭ꯔꯣ ꯈꯨꯂꯦꯟꯒꯤ ꯎꯃꯪ ꯑꯆꯧꯕ ꯑꯁꯨꯛꯄ ꯂꯣꯛꯅꯨꯡ ꯂꯩꯕꯔꯣꯝꯗ ꯆꯪꯗ꯭ꯔꯦꯗꯣ꯫ ꯑꯍꯣꯏꯅꯗꯨꯝ ꯑꯉꯨꯝ ꯈꯨꯂꯥꯛꯄꯒꯤ ꯁꯪꯒꯥꯏꯗ ꯂꯦꯡꯁꯤꯟꯗꯨꯅ ꯁꯥꯟꯅꯩ ꯌꯨꯅꯩ ꯅꯨꯡꯉꯥꯏꯅ ꯂꯩꯊꯣꯛꯈꯤ ꯑꯍꯤꯡ ꯆꯨꯞꯄ ꯑꯃ꯫ ꯈꯨꯂꯥꯛꯄꯅ ꯅꯤꯡꯊꯦꯝ ꯑꯇꯩ ꯃꯥꯒ ꯂꯣꯏꯅꯔꯛꯄ ꯄꯨꯝꯕ ꯂꯦꯡꯁꯤꯟꯐꯝ ꯀꯌꯥ ꯃꯆꯨ ꯇꯥꯅ ꯁꯦꯝꯂꯝꯈ꯭ꯔꯕ꯫ ꯍꯥꯟꯅ ꯃꯄꯥꯎ ꯐꯪꯖꯕ ꯃꯥꯜꯂꯤ꯫ ꯅꯤꯡꯊꯦꯝ ꯃꯕꯨꯛ ꯄꯦꯜꯂꯤ꯫ ꯑꯗꯨꯛ ꯆꯥꯎꯅ ꯑꯟꯗ꯭ꯔꯣ ꯈꯨꯂꯥꯛꯄꯗ ꯃꯅꯥ ꯄꯤꯈꯤ꯫ ꯑꯍꯤꯡꯗ ꯃꯈꯧ ꯄꯣꯡꯅ ꯂꯥꯎꯈꯤ꯫ "ꯑꯟꯗ꯭ꯔꯣ ꯈꯨꯂꯥꯛꯄ ꯏꯄꯨ, ꯆꯍꯤ 10 ꯅꯪꯒꯤ ꯂꯣꯏꯄꯣꯠ ꯀꯥꯔꯛꯂꯅꯨꯀꯣ꯫ ꯑꯩꯅ ꯀꯣꯛꯄꯤꯔꯕꯅꯤ꯫ ꯑꯩꯕꯨ ꯄꯦꯜꯍꯟꯕꯒꯤ ꯂꯣꯏꯄꯣꯠ ꯀꯣꯛꯄꯤꯔꯕꯅꯤ꯫" ꯋꯥꯍꯩꯗꯨꯅ, ꯌꯥꯊꯪꯗꯨꯅ ꯀꯌꯥ ꯅꯨꯡꯉꯥꯏꯖꯕ ꯈꯨꯂꯥꯛꯄ ꯏꯃꯨꯡ ꯄ꯭ꯔꯖꯥ ꯄꯨꯝꯕꯁꯨ꯫ ꯄꯥꯔꯤ ꯇꯨꯃꯤꯟ ꯂꯩꯈꯤ꯫ ꯁꯥꯟꯅꯩ ꯌꯨꯅꯩꯕ ꯃꯌꯥꯎꯖꯗꯦ ꯃꯥꯗꯤ꯫ ꯍꯩꯅꯗꯦ ꯂꯩꯊꯣꯛꯆꯩ꯫ ꯅꯤꯡꯊꯦꯝꯅ ꯃꯇꯧꯗꯨꯗ ꯇꯛꯁꯤꯟꯕꯤꯗꯦ꯫ ꯅꯨꯡꯉꯥꯏꯅ ꯇꯨꯝꯊꯣꯛꯎ ꯍꯥꯏꯕꯤ꯫ ꯑꯗꯨꯕꯨ ꯄꯥꯔꯤ ꯈꯪꯂꯦ꯫ ꯍꯟꯗꯛꯀꯤ ꯁꯥꯗꯥꯟꯕ ꯈꯣꯡꯆꯠ ꯑꯁꯤ ꯅꯤꯡꯊꯦꯝꯒꯤ ꯃꯔꯝ ꯆꯥꯗꯕ ꯅꯤꯡꯉꯥꯏ ꯑꯣꯏꯔꯝꯂꯕꯀꯣ꯫ ꯂꯨꯍꯣꯡꯒꯅꯤ ꯄꯥꯎ ꯐꯪꯕꯒ ꯃꯥꯕꯨ ꯃꯁꯥꯅꯧ ꯍꯦꯃꯥ ꯃꯅꯥꯛꯇꯒꯤ ꯂꯥꯞꯊꯣꯛꯅ ꯄꯨꯊꯣꯛꯂꯛꯄꯅꯤ꯫ ꯄꯨꯊꯣꯛꯂꯛꯄꯗ ꯅꯠꯇ ꯀꯩꯅꯣꯝꯃꯁꯨ ꯇꯧꯔꯛꯀꯗꯧꯔꯤꯕ꯭ꯔꯥ ꯅꯤꯡꯊꯦꯝꯅ? ꯉꯥꯏꯕ ꯇꯥꯏ, ꯌꯦꯠꯂꯨꯕ ꯌꯥꯗꯦ꯫ ꯃꯇꯣꯝꯇ ꯑꯣꯏꯔꯝꯂꯕꯗꯤ ꯐꯩ, ꯅꯤꯡꯊꯦꯝ ꯍꯨꯟꯗꯣꯛꯂꯝ ꯑꯉꯣꯝꯗ ꯍꯜꯂꯛꯄ꯫ ꯑꯗꯨꯕꯨ ꯃꯌꯥꯝꯕꯨꯡ ꯂꯟꯆꯦꯟꯕꯒꯤ ꯃꯥꯏ ꯌꯦꯡꯗꯕ ꯌꯥꯗꯦ꯫ ꯑꯗꯨꯅ ꯃꯥ ꯇꯨꯃꯤꯟ ꯂꯩꯕꯅꯤ꯫ ꯅꯤꯡꯊꯦꯝ ꯂꯥꯜꯂꯦ ꯍꯥꯏꯕꯗꯤ ꯃꯥ ꯈꯪꯂꯦ꯫ ꯅꯨꯃꯤꯗꯥꯡ ꯁꯥꯟꯅꯩ ꯌꯨꯅꯩꯅꯈꯤꯕꯒꯤ ꯑꯌꯨꯛ ꯌꯥꯍꯧ ꯊꯦꯡꯅꯩ꯫ ꯑꯟꯗ꯭ꯔꯣ ꯈꯨꯂꯥꯛꯄꯅ ꯂꯦꯡꯂꯛꯂꯤꯕ ꯃꯌꯥꯝꯒꯤ ꯁꯦꯕꯥꯒꯤꯗꯃꯛ ꯂꯩꯁꯥ ꯃꯁꯛ ꯍꯦꯟꯕꯤ ꯏꯔꯥꯡ ꯄꯨꯕꯤ ꯀꯌꯥ ꯊꯥꯖꯤꯜꯂꯛꯏ꯫ ꯑꯍꯤꯡꯗꯨꯗ ꯃꯤꯠ ꯅꯥꯕ ꯋꯥꯍꯩ ꯃꯇꯧꯁꯤꯡꯅ ꯕꯤꯛ ꯊꯜꯂꯤ꯫ ꯄꯥꯔꯤꯗꯤ ꯃꯇꯣꯝꯇ ꯂꯩꯖꯩ꯫ ꯃꯌꯥꯝꯕꯨꯡ ꯂꯟꯆꯦꯟꯕꯁꯨ ꯃꯌꯨꯝꯗ ꯂꯩꯍꯧꯕꯤ ꯃꯇꯩ ꯑꯅꯤꯕꯨ ꯀꯥꯎꯈ꯭ꯔ ꯃꯥꯜꯂꯤ꯫ ꯅꯤꯡꯊꯦꯝꯅ ꯀꯥ ꯑꯃ ꯍꯦꯜꯂꯤ꯫ ꯂꯩꯁꯥ ꯏꯟꯈꯠꯂꯛꯄꯤꯁꯤꯡꯗꯨꯒ ꯏꯔꯥꯡ ꯇꯧꯅꯔꯤꯕ꯫ ꯑꯍꯤꯡꯕꯨ ꯂꯩꯃꯤꯟꯅꯈꯤ ꯃꯥꯜꯂꯤ꯫ ꯑꯗꯨꯒꯨꯝꯕ ꯃꯌꯥꯝꯕꯨꯡꯒꯤ ꯑꯇꯩ ꯇꯝꯕꯁꯤꯡꯒꯤ ꯂꯤꯆꯠ ꯑꯗꯨ ꯄꯥꯔꯤ ꯇꯨꯀꯠꯆꯩ꯫ ꯃꯆꯤꯜꯗ ꯁꯦꯝꯕꯤꯕ ꯃꯄꯨꯕꯨ ꯁꯣꯜꯂꯤ꯫ ꯄꯥꯞ ꯆꯦꯜꯂꯕ ꯂꯝꯆꯠ ꯅꯥꯏꯗꯕ ꯃꯇꯧ ꯃꯌꯥꯝꯗꯨꯒꯤꯗꯃꯛ ꯃꯥꯅ ꯋꯥꯕꯤꯔꯤ꯫ ꯑꯍꯤꯡ ꯊꯦꯡꯂꯐꯥꯎ ꯃꯥꯒꯤ ꯍꯦꯃꯥꯕꯨ ꯅꯤꯡꯁꯤꯡꯈꯤ꯫ ꯃꯥꯒꯤ ꯇꯨꯝꯐꯝ ꯐꯝ ꯁꯦꯝꯕ ꯔꯨꯝꯗꯨꯗ ꯅꯨꯄꯤ ꯃꯁꯛ ꯍꯦꯟꯕꯤ ꯑꯅꯤ ꯏꯀꯥꯏꯅ ꯈꯠ ꯈꯠ ꯂꯥꯎꯅ ꯆꯪꯂꯛꯏ꯫ ꯃꯈꯨꯠꯇ ꯑꯟꯗ꯭ꯔꯣ ꯃꯌꯥꯏ ꯆꯦꯟꯕ ꯌꯨ ꯄꯨꯔꯛꯂꯤ꯫ "ꯑꯦ, ꯏꯕꯨꯡ ꯅꯪꯕꯨ ꯁꯥꯐꯕ, ꯃꯌꯥꯝ ꯂꯥꯡꯄꯗ ꯅꯪꯗꯤ ꯌꯥꯎꯗ꯭ꯔꯦꯅꯦ꯫ ꯁꯦ, ꯅꯪꯁꯨ ꯁꯤ ꯐꯥꯟꯕꯤꯈ꯭ꯔꯣꯗ꯫ ꯅꯇꯣꯝꯇ ꯁꯨꯝ ꯂꯩꯄꯗꯤꯀꯣ, ꯑꯩꯈꯣꯏꯅ ꯁꯤꯗ ꯑꯣꯏꯅ ꯁꯦꯕꯥ ꯐꯪꯈ꯭ꯔꯒꯦ꯫" ꯄꯥꯔꯤꯅ ꯑꯅꯤꯗꯨꯕꯨ ꯆꯠꯈ꯭ꯔꯣ ꯆꯩꯔꯛꯇꯦ꯫ ꯅꯣꯡꯈꯠꯇꯨꯅ ꯃꯈꯣꯡ ꯑꯅꯤ ꯐꯃꯨꯡꯗꯒꯤ ꯌꯥꯟꯊ ꯐꯝꯗꯨꯅ ꯂꯩ꯫ ꯂꯩꯁꯥ ꯑꯅꯤꯗꯨꯗ ꯌꯦꯡꯂꯛꯏ꯫ ꯐꯖꯩ ꯈꯪꯏ, ꯃꯥꯕꯨ ꯅꯨꯄꯥꯅꯤ꯫ ꯇꯞꯅ ꯍꯪꯂꯛꯏ, ꯅꯣꯛꯐꯦꯠ ꯇꯧ꯫ "ꯏꯆꯜ ꯑꯅꯤ, ꯅꯈꯣꯏꯗꯤ ꯆꯍꯤ ꯀꯌꯥ ꯀꯌꯥ ꯁꯨꯖꯔꯒꯦꯅꯦ? ꯁꯤꯗꯒꯤꯔꯣ?" "ꯈꯣꯏꯄꯣ, ꯆꯍꯤ 15 ꯁꯨꯖꯔꯦ꯫ ꯌꯨꯝ ꯄꯥꯟꯕ ꯌꯥꯔꯦꯅꯦ꯫ ꯏꯕꯨꯡ, ꯅꯪ ꯂꯨꯍꯣꯡꯂꯕ꯭ꯔꯣ? ꯑꯩꯈꯣꯏ ꯑꯅꯤꯕꯨ ꯄꯨꯂꯞ ꯂꯧꯕꯤꯔꯣ꯫ ꯁꯅꯥ ꯀꯣꯅꯨꯡꯗ ꯄꯨꯕꯤꯔꯣꯅꯦ꯫" "ꯑꯩꯗꯤ ꯂꯨꯍꯣꯡꯂꯦ, ꯏꯆꯜꯁꯤꯡ꯫" "ꯑꯦ, ꯑꯗꯨ ꯑꯣꯏꯁꯨ ꯅꯈꯣꯏ ꯅꯤꯡꯊꯧ ꯃꯆꯥꯗꯤ ꯃꯇꯨ ꯌꯥꯝꯅ ꯂꯣꯟꯕ ꯌꯥꯏ ꯍꯥꯏꯈ꯭ꯔꯦ꯫ ꯏꯕꯨꯡ, ꯏꯄꯥꯅꯤꯄꯨꯁꯨ ꯅꯍꯣꯏ ꯇꯝꯇ ꯅꯪꯒꯤ ꯇꯥꯂꯣꯏ ꯑꯅꯤꯁꯨꯕꯤ, ꯑꯍꯨꯝꯁꯨꯕꯤ ꯑꯣꯏꯅ ꯄꯨꯕꯤꯈ꯭ꯔꯣ꯫ ꯉꯁꯤꯅ ꯁꯦꯕꯥ ꯐꯪꯍꯟꯕꯤꯈ꯭ꯔꯣ꯫ ꯅꯪꯁꯦ ꯑꯁꯨꯛ ꯅꯤꯡꯊꯤꯔꯦ, ꯀꯌꯥ ꯄꯥꯝꯂꯦ ꯅꯪꯕꯨ ꯈꯣꯏꯗꯤ꯫" ꯏꯈꯠ ꯈꯠ ꯑꯅꯤꯗꯨ ꯅꯣꯛꯏ, ꯃꯐꯤ ꯀꯣꯝꯂꯛꯏ꯫ ꯄꯥꯔꯤꯅ ꯄꯤꯔꯝꯕ ꯌꯨ ꯌꯥꯎꯕ ꯎꯇꯣꯡꯗꯨ ꯁꯠ ꯄꯥꯏꯈꯠ ꯅꯣꯛꯂꯗꯨꯅ, "ꯏꯆꯜ ꯑꯅꯤ, ꯅꯐꯤ ꯀꯣꯝꯂꯛꯀꯅꯨ꯫ ꯑꯩꯗꯤꯅꯦ, ꯑꯩꯒꯤ ꯏꯌꯨꯝ ꯁꯪꯒꯥꯏꯗ ꯂꯩꯍꯧꯕꯤ, ꯑꯩꯒꯤ ꯃꯥꯏꯀꯩ ꯌꯦꯡꯖꯍꯧꯕꯤ꯫ ꯅꯍꯣꯏ ꯑꯅꯤꯒꯤꯅ ꯅꯅꯝꯃ, ꯑꯩꯒꯤ ꯊꯃꯣꯏꯒꯤ ꯇꯝꯐꯥ ꯌꯥꯏ ꯃꯥꯇꯅꯤ, ꯃꯥꯇꯅꯤ꯫ ꯆꯠꯂꯣ, ꯆꯠꯂꯣ, ꯇꯨꯝꯖꯔꯣ꯫ ꯊꯦꯡꯈ꯭ꯔꯦ ꯑꯍꯤꯡ ꯑꯁꯤ꯫ ꯍꯩ, ꯌꯦꯡꯗꯨꯅ ꯂꯩꯔꯦꯅꯦ ꯅꯍꯣꯏꯕꯣ꯫ ꯊꯣꯛꯑꯣꯅꯦꯁꯦ꯫" ꯑꯅꯤꯗꯨ ꯁꯨꯛꯇꯨꯅ ꯃꯐꯤ ꯁꯦꯝꯖꯤꯟ ꯆꯠꯈ꯭ꯔꯦ꯫ ꯄꯥꯔꯤ ꯁꯣꯔ ꯁꯥꯡꯅ ꯍꯣꯟꯇꯣꯛꯏ꯫ ꯎꯇꯣꯡ ꯌꯨꯗꯨꯗ ꯌꯦꯡꯉꯤ, ꯃꯅꯝ ꯅꯝꯃꯤ꯫ ꯈꯔ ꯊꯛꯆꯤꯜꯂꯒ ꯇꯨꯝꯊꯈ꯭ꯔꯁꯤꯔꯥ? ꯌꯥꯗꯦ꯫ ꯁꯤꯗ ꯇꯨꯝꯊꯅꯕ ꯃꯌꯥꯏ ꯀꯜꯂꯕ ꯃꯟꯇ꯭ꯔ ꯁꯣꯟꯖꯤꯜꯂꯝꯂꯕ ꯃꯥꯅ ꯇꯨꯝꯊꯔꯤꯀꯥꯟ ꯑꯆꯦꯡꯕ ꯇꯥꯟꯖꯥꯗ ꯂꯩꯁꯥ ꯀꯅꯥꯅ ꯂꯧꯈꯤꯗ꯭ꯔꯥ? ꯄꯥꯔꯤ ꯀꯤꯕ ꯑꯃ ꯌꯥꯎꯔꯕꯅꯤ꯫ ꯑꯗꯨꯅ ꯍꯦꯃꯥꯒꯤꯗꯃꯛ ꯃꯁꯥꯕꯨ ꯁꯦꯟꯅꯖꯩ꯫ ꯃꯥ ꯍꯧꯖꯤꯛꯁꯨ ꯄꯥꯈꯪ ꯄꯨꯡꯁꯦꯡꯅꯤ꯫ ꯍꯛꯆꯥꯡꯒꯤ ꯃꯄꯨꯁꯨ, ꯊꯃꯣꯏꯒꯤ ꯃꯄꯨꯁꯨ ꯃꯥꯒꯤ ꯇꯝꯐꯥ ꯌꯥꯏꯇꯅꯤ꯫ ꯁꯤ ꯌꯧꯅ ꯑꯉꯣꯝꯕ ꯃꯥꯅ ꯃꯥꯒꯤ ꯍꯦꯃꯥꯕꯨ ꯅꯤꯡꯖꯩꯗꯀꯣ꯫ ꯅꯨꯃꯤꯠꯇꯨꯒꯤ ꯅꯨꯡꯊꯤꯜ ꯂꯩꯊꯔꯛꯄꯗ ꯁꯦꯝ ꯁꯥꯅ ꯁꯥꯗꯥꯟꯕ ꯈꯣꯡꯕꯨ ꯑꯗꯨ ꯑꯟꯗ꯭ꯔꯣ ꯈꯨꯂꯦꯟ ꯎꯃꯪ ꯑꯆꯧꯕ ꯇꯝꯅ ꯈꯣꯡꯁꯥꯜꯂꯛꯏ꯫ ꯈꯨꯂꯥꯛꯄꯅ ꯃꯥꯒꯤ ꯂꯥꯟꯃꯤ ꯀꯌꯥ ꯑꯃꯁꯨ ꯁꯥꯗꯥꯟꯕꯗ ꯃꯇꯦꯡ ꯄꯥꯡꯅꯕ ꯂꯣꯏꯅꯍꯜꯂꯛꯏ꯫ ꯃꯥꯗꯤ ꯍꯔꯥꯎꯖꯈꯤꯕꯅ ꯃꯨꯛꯇꯣꯏꯕ꯫ ꯃꯥꯒꯤ ꯈꯨꯟꯗ ꯈꯨꯟꯖꯥ ꯀꯌꯥ ꯄꯥꯝꯕ ꯀꯩꯔꯦꯜꯗꯨꯅ ꯈꯨꯜꯂꯛꯇ ꯆꯪꯂꯛꯇꯨꯅ ꯑꯍꯤꯡ ꯈꯨꯗꯤꯡ ꯃꯊ꯭ꯋꯥꯏ ꯂꯧꯈ꯭ꯔꯦ꯫ ꯑꯉꯥꯡ ꯅꯨꯕꯤ ꯄꯨꯝꯕ ꯂꯩꯕ ꯀꯤꯅꯔꯦ꯫ ꯑꯗꯨꯅ ꯅꯤꯡꯊꯦꯝ ꯃꯁꯥꯃꯛꯅ ꯂꯦꯡꯕꯤꯔꯛꯇꯨꯅ ꯄꯥꯝꯕ ꯀꯩꯔꯦꯜ ꯂꯥꯛꯁꯤꯟꯕ ꯂꯥꯛꯄ ꯑꯁꯤ ꯀꯌꯥꯗꯤ ꯃꯔꯥꯏꯕꯛ ꯐꯔꯕ꯫ ꯎꯃꯪꯅꯨꯡꯗ ꯆꯪꯈ꯭ꯔꯦ꯫ ꯅꯤꯡꯊꯦꯝꯅ ꯃꯥꯕꯨ ꯂꯥꯟꯃꯤꯁꯤꯡꯅ ꯉꯥꯛ ꯁꯦꯜꯂꯤ꯫ ꯂꯟꯆꯦꯟꯕꯅ ꯅꯤꯡꯊꯦꯝꯒꯤ ꯑꯣꯏ ꯊꯪꯕ ꯃꯥꯏꯀꯩꯗ, ꯂꯟꯆꯦꯟꯕꯒꯤ ꯇꯨꯡ ꯑꯣꯏꯅ ꯑꯣꯏꯔꯣꯝ ꯃꯥꯏꯀꯩꯗ ꯄꯥꯔꯤ ꯑꯇꯩ ꯂꯥꯟꯃꯤ ꯈꯔ꯫ ꯁꯪꯒꯨ ꯑꯗꯨ ꯎꯃꯪ ꯃꯅꯨꯡ ꯁꯨꯝ ꯆꯪꯁꯤꯜꯂꯛꯏ꯫ ꯅꯨꯡꯁꯥ ꯃꯉꯥꯜ ꯎꯈꯤꯗ꯭ꯔꯦ꯫ ꯆꯤꯔꯛ ꯍꯥꯡꯗ ꯍꯧꯔꯤꯕ ꯎꯄꯥꯜ ꯋꯥꯄꯥꯜ ꯑꯆꯧꯕꯁꯤꯡꯗꯨꯅ ꯈꯟꯖꯤꯟꯈꯤꯕꯗ ꯏꯃꯝ ꯃꯝꯂꯦ ꯑꯍꯤꯡꯒꯨꯝꯅ꯫ ꯑꯍꯤꯡ ꯑꯣꯏꯔꯛꯂꯒꯅ ꯀꯝꯗꯧꯕ? ꯍꯦꯟꯅ ꯇꯝꯊꯤꯕ ꯁꯛꯐꯝ ꯑꯃ ꯑꯣꯏꯔꯒꯅꯤ꯫ ꯅꯤꯡꯊꯦꯝꯅ ꯃꯈꯨꯠ ꯌꯦꯠ ꯊꯥꯡꯒꯠꯂꯛꯏ꯫ ꯄꯨꯝꯅꯃꯛꯄꯨ ꯂꯦꯞꯄꯨ ꯍꯥꯏꯕꯅꯤ꯫ ꯂꯦꯞꯅꯩ꯫ ꯏꯇꯥꯎ ꯅꯤꯡꯊꯧꯔꯦꯜ, ꯀꯩꯗꯧꯕꯤꯔꯦ? ꯏꯇꯥꯎ ꯂꯟꯆꯦꯟꯕ, ꯑꯁꯨꯝꯅ ꯑꯩꯈꯣꯏ ꯄꯨꯟꯅ ꯆꯠꯄꯗꯤ ꯄꯥꯝꯕ ꯀꯩꯔꯦꯜ ꯃꯀꯣꯜ ꯊꯤꯕ ꯐꯪꯂꯔꯣꯏ꯫ ꯑꯗꯨꯅ ꯃꯥꯏꯀꯩ ꯑꯅꯤ ꯈꯥꯏꯗꯣꯛꯅꯗꯨꯅ ꯆꯠꯁꯦ ꯍꯥꯏꯕꯕꯨ꯫ ꯌꯥꯏꯅꯦ ꯏꯇꯥꯎ, ꯑꯐꯕ ꯋꯥꯈꯜꯅꯤ ꯑꯗꯨꯁꯨ꯫ ꯐꯩ꯫ ꯅꯤꯡꯊꯦꯝꯅ ꯄꯥꯔꯤꯔꯣꯝꯗ ꯌꯦꯡꯂꯛ꯫ ꯂꯥꯎ ꯄꯥꯔꯤ ꯄꯤꯁꯛ, ꯅꯪꯕꯨ ꯑꯩꯒꯤ ꯇꯨꯡ ꯏꯜꯂꯨꯗꯣ꯫ ꯏꯇꯥꯎ ꯂꯟꯆꯦꯟꯕ, ꯅꯍꯥꯛꯅ ꯃꯥꯏꯀꯩ ꯑꯃ ꯄꯨꯕꯤꯔꯣ꯫ ꯑꯩꯅ ꯌꯦꯠꯂꯣꯝꯁꯤꯗ ꯆꯠꯆꯒꯦ꯫ ꯏꯇꯥꯎꯅ ꯑꯣꯏꯔꯣꯝ ꯊꯪꯕꯁꯤꯗ ꯂꯥꯟꯃꯤ ꯇꯪꯈꯥꯏ ꯌꯦꯟꯊꯣꯛꯅꯗꯨꯅ ꯃꯆꯠꯁꯤꯗꯣ꯫ ꯐꯒꯅꯤ ꯏꯇꯥꯎꯕꯨ꯫ ꯑꯗꯣ ꯑꯩꯒꯤ ꯏꯅꯥꯎ ꯄꯥꯔꯤ ꯄꯤꯁꯛꯇꯤ ꯀꯩꯁꯨ ꯈꯪꯖ ꯍꯩꯖꯕ ꯅꯠꯇꯦ꯫ ꯏꯇꯥꯎꯗ ꯈꯨꯔꯧ ꯑꯣꯏꯒꯅꯤ꯫ ꯑꯩꯅ ꯁꯨꯝ ꯃꯥꯕꯨ ꯁꯦꯟꯅꯖꯒꯦ, ꯂꯣꯏꯅꯖꯈꯤꯒꯦ ꯍꯥꯏꯕꯕꯨ꯫ ꯑꯦ, ꯄꯥꯔꯤ ꯄꯤꯁꯛꯇꯤ ꯏꯅꯥꯎꯃꯛꯅꯤ꯫ ꯏꯇꯨꯡ ꯏꯟꯖꯁꯅꯨ꯫ ꯃꯥꯅ ꯈꯪꯗ ꯍꯩꯇ ꯑꯩꯅ ꯇꯥꯛꯄꯤ ꯇꯝꯕꯤꯒꯦ꯫ ꯀꯔꯝ ꯀꯩꯔꯝ ꯌꯦꯡꯒꯅꯤ, ꯀꯩꯔꯝ ꯌꯥꯠꯀꯅꯤ ꯇꯥꯛꯄꯤꯒꯦꯅꯦ ꯏꯇꯥꯎꯕꯣ꯫ ꯐꯒꯅꯤ ꯏꯇꯥꯎ ꯅꯤꯡꯊꯧꯔꯦꯜ꯫ ꯂꯟꯆꯦꯟꯕ ꯃꯅꯥꯎ ꯄꯥꯔꯤꯗ ꯂꯨꯊꯅ ꯌꯦꯡ꯫ ꯑꯔꯨꯝꯕ, ꯂꯨꯁꯤꯟꯕ ꯈꯣꯟꯖꯦꯜꯗ, ꯏꯌꯥꯝꯕꯒꯤ ꯑꯉꯝꯇꯣꯟ, ꯅꯃꯤꯠ ꯅꯅꯥ ꯁꯤꯡꯉꯨ꯫ ꯅꯪꯒꯤ ꯅꯌꯥꯝꯕꯨꯡ ꯅꯤꯡꯊꯦꯝꯒꯤ ꯃꯅꯥꯛꯇꯒꯤ ꯂꯥꯞꯊꯣꯛꯄ ꯌꯥꯗꯦꯀꯣ꯫ ꯅꯌꯥꯝꯕꯨꯡꯒꯤ ꯌꯥꯡꯒꯣꯏ ꯃꯇꯨꯡꯇꯃꯛ ꯏꯜꯂꯨꯀꯣ꯫ ꯐꯒꯅꯤ ꯏꯌꯥꯝꯕ, ꯅꯅꯥꯎ ꯑꯗꯨꯃꯛ ꯇꯧꯖꯒꯦ꯫ ꯑꯗꯨꯝ ꯂꯟꯆꯦꯟꯕ ꯂꯥꯟꯃꯤ ꯇꯪꯈꯥꯏꯒ ꯂꯣꯏꯅꯅ ꯑꯣꯏꯔꯣꯝ ꯃꯥꯏꯀꯩꯗ, ꯄꯥꯔꯤꯅ ꯅꯤꯡꯊꯦꯝꯒ ꯂꯣꯏꯅꯅ ꯌꯦꯠꯂꯣꯝ ꯃꯥꯏꯀꯩꯗ ꯁꯨꯝ ꯂꯥꯞꯅꯈ꯭ꯔꯦ꯫ ꯅꯤꯡꯊꯦꯝꯅ ꯄꯥꯔꯤꯗ ꯌꯦꯡꯂꯛ꯫ ꯄꯥꯔꯤ ꯄꯤꯁꯛ, ꯀꯗꯥꯏꯅꯣ? ꯑꯩꯅ ꯁꯤꯟꯅꯈꯤꯕ ꯈꯨꯠꯁꯨ ꯇꯥꯗꯦ꯫ ꯁꯤꯗ ꯅꯅꯥꯎꯅ ꯆꯦꯛꯁꯤꯟꯅ ꯄꯨꯖꯔꯛꯂꯤ ꯌꯥꯝꯕꯨꯡꯕꯨ꯫ ꯅꯤꯡꯊꯦꯝꯅ ꯁꯒꯣꯜ ꯈꯥꯝꯂꯗꯨꯅ ꯄꯥꯔꯤꯗ ꯁꯪꯇ꯭ꯔꯤꯛ ꯌꯦꯡꯂꯛꯏ꯫ ꯅꯪꯒꯤ ꯑꯉꯣꯝꯗꯒꯤ ꯄꯨꯖꯔꯛꯄ ꯇꯤꯃꯦꯟ ꯇꯥꯅ ꯀꯗꯣꯝꯗ ꯊꯝꯈ꯭ꯔꯦ ꯍꯥ? ꯑꯗꯨꯁꯨ ꯌꯥꯝꯕꯨꯡꯅ ꯄꯤꯅꯕꯤꯕ ꯇꯤꯃꯦꯟ ꯇꯥꯁꯤꯒ ꯄꯨꯟꯅ ꯅꯅꯥꯎꯅ ꯄꯥꯏꯖꯔꯤ꯫ ꯇꯧꯍꯩꯗꯦ꯫ ꯇꯤꯃꯦꯟ ꯇꯥ ꯑꯅꯤ ꯄꯥꯏꯕꯗꯤ ꯈꯣꯡꯆꯠ ꯃꯪꯒꯣꯜ ꯑꯣꯏꯔꯣꯏ꯫ ꯑꯗꯨꯅ ꯑꯃꯁꯤꯗ ꯊꯝꯂꯝꯁꯤꯕ꯫ ꯍꯜꯂꯛꯄꯗ ꯄꯨꯈꯤꯁꯤ꯫ ꯑꯃ ꯁꯤꯗ ꯊꯝꯂꯝꯃꯨ꯫ ꯂꯝꯕꯤ ꯈꯪꯒꯅꯤ ꯑꯩꯅ꯫" "ꯐꯒꯅꯤ ꯌꯥꯝꯕꯨꯡ꯫" ꯄꯥꯔꯤ ꯅꯤꯡꯊꯦꯝꯅ ꯄꯤꯅꯕꯤꯕ ꯇꯤꯃꯦꯟꯇꯥ ꯑꯗꯨꯗꯤ ꯊꯝꯂꯝꯕ ꯐꯖꯗ꯭ꯔꯦ ꯈꯜꯂꯗꯨꯅ ꯑꯉꯣꯝ ꯇꯤꯃꯦꯟꯇꯥꯗꯨ ꯑꯣꯏꯅ ꯊꯝꯃꯝꯂꯤ꯫ ꯎ ꯃꯈꯣꯡ ꯑꯃꯗ ꯉꯥꯁꯤꯜꯂꯝ꯫ ꯅꯤꯡꯊꯦꯝꯅ ꯄꯥꯔꯤꯕꯨ ꯃꯥꯒꯤ ꯑꯣꯏꯔꯤꯗ ꯊꯪꯍꯟ ꯈꯝꯕ꯭ꯔꯥꯡꯅꯅ ꯌꯥꯡꯒꯣꯏ ꯊꯧꯍꯟꯕꯤ꯫ ꯁꯟꯙ꯭ꯌꯥ ꯑꯣꯏꯁꯤꯟꯈ꯭ꯔꯕ ꯑꯣꯏꯕ ꯇꯥꯏ, ꯐꯅ ꯁꯥꯡꯅ ꯂꯥꯛꯄꯗ ꯄꯨꯡꯃꯝ ꯃꯝꯈ꯭ꯔꯦ꯫ ꯎꯃꯪ ꯑꯗꯨ ꯑꯀꯤꯕꯒꯤ ꯃꯁꯛ ꯑꯣꯏꯔꯛꯂꯦ꯫ ꯂꯥꯟꯃꯤꯁꯤꯡꯅ ꯃꯈꯨꯠꯇ ꯃꯩꯔꯤ ꯄꯥꯏꯗꯨꯅ ꯅꯤꯡꯊꯦꯝ ꯄꯥꯔꯤ ꯃꯇꯨꯡ ꯏꯜꯂꯛꯏ꯫ ꯑꯉꯣꯝ ꯂꯥꯟꯃꯤ ꯃꯅꯥꯎ ꯄꯥꯔꯤꯒꯤ ꯄꯣꯠꯌꯣꯝ ꯄꯨꯕꯗꯨꯃꯒ ꯄꯥꯔꯤꯇꯅꯤ꯫ ꯅꯤꯡꯊꯦꯝ ꯂꯥꯟꯃꯤ ꯃꯔꯛꯇ ꯑꯉꯣꯝꯒꯤ ꯃꯤ ꯍꯥꯏꯕꯕꯨ꯫ ꯅꯤꯡꯊꯦꯝꯅ ꯌꯥꯡꯒꯣꯏ ꯈꯥꯝꯗꯨꯅ ꯄꯥꯔꯤꯗ ꯌꯦꯡꯂꯛ꯫ "ꯍꯩꯁ, ꯁꯥꯍꯨꯝ ꯑꯃ ꯐꯪꯏ꯫ ꯄꯥꯔꯤ ꯄꯤꯁꯛ, ꯅꯃꯤꯠ ꯅꯅꯥ ꯁꯤꯡꯉꯨꯀꯣ꯫ ꯌꯥꯡꯒꯣꯏꯗ ꯁꯨꯝ ꯇꯣꯡꯗꯨꯅ ꯂꯩꯕ ꯌꯥꯗ꯭ꯔꯦ꯫ ꯄꯥꯝꯕꯅ ꯆꯣꯡꯁꯤꯜꯂꯛꯄꯗ ꯅꯪꯍꯧꯔꯣꯏ꯫ ꯀꯨꯝꯊꯧꯅꯦ ꯅꯪꯕꯣ꯫ ꯌꯥꯝꯕꯨꯡꯅ ꯑꯁ꯭ꯋꯥꯏ ꯋꯥꯏꯁꯤꯗ ꯌꯦꯡꯂꯨꯒꯦ꯫ ꯅꯪꯗꯤ ꯈꯣꯡꯐꯝ ꯂꯦꯡ ꯐꯗꯦꯀꯣ꯫" ꯄꯥꯔꯤ ꯐꯟ ꯀꯥꯔꯨꯕ ꯃꯅꯝꯗꯩ ꯆꯣꯡꯊꯩ꯫ ꯇꯤꯃꯦꯟꯇꯥ ꯆꯦꯠꯅ ꯄꯥꯏ, ꯃꯃꯤꯠ ꯃꯅꯥ ꯁꯤꯡꯅ ꯃꯅꯥ ꯊꯥꯡꯒꯠꯇꯨꯅ ꯇꯥꯏ꯫ ꯍꯥꯏꯒꯨꯝꯂꯗꯅ ꯁꯥꯍꯨꯝ ꯑꯃ ꯂꯥꯞꯇꯛꯇꯒꯤ ꯐꯪꯏ꯫ ꯅꯤꯡꯊꯦꯝꯅ ꯃꯥꯒꯤ ꯃꯅꯥꯏꯁꯤꯡ ꯄꯨꯔꯒ ꯂꯥꯞꯇꯛꯅ ꯌꯥꯡꯒꯣꯏ ꯊꯧꯗꯣꯛꯈꯤ꯫ ꯎ ꯃꯔꯨꯝꯗ ꯌꯥꯡꯒꯣꯏ ꯊꯝꯈ꯭ꯔꯦ꯫ ꯄꯥꯔꯤ ꯃꯆꯤ ꯂꯦꯡꯗꯦ꯫ ꯏꯈꯪ ꯈꯪꯍꯧꯗ ꯀꯗꯣꯝꯗꯒꯤꯅꯣ ꯄꯥꯝꯕ ꯑꯃ ꯉꯪꯗꯨꯅ ꯃꯨꯡꯁꯣꯡ ꯃꯔꯨꯝꯗꯒꯤ ꯆꯣꯡꯊꯣꯔꯛꯄ ꯄꯥꯔꯤ ꯇꯝꯅ ꯆꯣꯡꯁꯤꯜꯂꯛꯏ꯫ ꯅꯤꯡꯊꯦꯝꯅ ꯃꯣꯃꯣꯟꯅ ꯃꯅꯥꯏꯁꯤꯡꯗꯨ ꯆꯪꯁꯤꯟꯈꯤꯕ ꯌꯥꯗꯦꯒꯨꯝꯅ ꯃꯈꯨꯠ ꯊꯥꯡꯒꯠꯂꯛꯏ꯫ ꯀꯅꯥꯝꯇꯅ ꯄꯥꯔꯤꯒꯤ ꯃꯇꯦꯡ ꯇꯧꯒꯦ ꯆꯦꯟꯁꯤꯟꯈꯤꯗ꯭ꯔꯦ꯫ ꯄꯥꯔꯤ ꯐꯟ ꯆꯣꯡꯊꯣꯛꯏ꯫ ꯇꯤꯃꯦꯟꯁꯤꯡ ꯇꯤꯃꯦꯟ ꯊꯥꯡꯒꯠ, ꯀꯩꯔꯦꯜ ꯂꯝꯕꯥꯅꯕ ꯈꯧꯁꯥꯔꯣꯜ ꯖꯒꯣꯏ ꯁꯥꯈ꯭ꯔꯦ꯫ ꯀꯩꯔꯦꯜꯁꯨ ꯇꯥꯗꯦ꯫ ꯃꯤꯁꯥ ꯄꯥꯝꯂꯦ, ꯃꯤꯍꯤꯡ ꯄꯥꯝꯂꯦ, ꯏꯈꯦꯡ ꯄꯥꯝꯂꯦ, ꯃꯤꯁꯥ ꯄꯥꯝꯂꯦ꯫ ꯆꯣꯡꯁꯤꯟꯈꯤ ꯄꯥꯔꯤ ꯇꯝꯅ ꯍꯟꯖꯤꯟ ꯍꯟꯖꯤꯟ ꯉꯪꯂꯗꯨꯅ꯫ ꯄꯥꯔꯤꯒꯤ ꯄꯣꯠꯌꯣꯝ ꯄꯨꯕ ꯑꯉꯣꯝ ꯃꯅꯥꯏ ꯑꯗꯨꯁꯨ ꯅꯤꯡꯊꯦꯝꯅ ꯈꯨꯗꯛꯇꯨꯗ ꯃꯇꯨꯡꯔꯣꯝꯗꯒꯤ ꯃꯀꯣꯛ ꯂꯨꯈꯝꯗ ꯊꯥꯡ ꯃꯅꯤꯡꯅ ꯁꯨꯗꯨꯅ ꯂꯩꯃꯥꯏꯗ ꯋꯥꯟꯊꯗꯨꯅ ꯇꯥꯍꯟꯈ꯭ꯔꯦ꯫ ꯅꯨꯡꯉꯥꯏꯔꯕ ꯀꯨꯝꯍꯩ ꯑꯃꯒꯨꯝ ꯑꯁꯤꯕꯒꯤ ꯃꯁꯛ ꯀꯨꯝꯂꯕ ꯄꯥꯝꯕ ꯀꯩꯔꯦꯜ ꯑꯗꯨꯒ ꯄꯥꯔꯤꯒ ꯁꯣꯛꯅꯔꯤꯕ ꯂꯥꯟ ꯑꯗꯨ ꯈꯣꯏꯗꯥꯅ ꯌꯦꯡꯂꯤꯕ꯫ ꯄꯥꯝꯕꯒꯤ ꯃꯈꯣꯡ ꯈꯨꯃꯥꯡ ꯈꯨꯖꯤꯟꯗꯤ ꯇꯤꯃꯦꯟ ꯇꯥꯖꯤꯟ ꯀꯨꯝꯂꯕꯗꯨꯅ ꯄꯥꯔꯤ ꯅꯝꯗ ꯆꯣꯡꯁꯤꯟ ꯎꯟꯁꯥ ꯈꯣꯠꯊꯈꯤꯕ ꯏꯈꯦꯡ ꯋꯥ꯫ ꯃꯗꯨ ꯎꯕꯗ ꯅꯤꯡꯊꯦꯝꯅ ꯅꯣꯛꯂꯗꯨꯅ ꯃꯕꯨꯛꯅꯤꯡꯗ, "ꯈꯪꯂꯕ꯭ꯔꯥ, ꯑꯉꯣꯝ ꯑꯉꯝꯇꯣꯟ? ꯐꯪꯖꯗꯧꯔꯤꯕ꯭ꯔꯅꯦ ꯅꯪꯕꯣ ꯅꯁꯥꯒꯤ ꯂꯨꯍꯣꯡ ꯐꯥꯜ ꯐꯝꯕ? ꯀꯔꯤꯒꯤ ꯂꯝ ꯍꯦꯟꯅ ꯑꯉꯣꯝ ꯄꯨꯡꯖꯥꯎ ꯊꯤꯟ ꯑꯩꯒꯤ ꯏꯁꯥꯅꯧ ꯍꯦꯃꯥꯕꯨ ꯏꯃꯥꯡꯃꯛꯇ ꯂꯨꯍꯣꯡꯒꯦ ꯁꯤꯟꯕꯗꯣ? ꯑꯩꯒꯤ ꯍꯦꯃꯥꯕꯨ ꯅꯪꯒꯨꯝꯕꯅ ꯇꯝꯐꯥ ꯌꯥꯏꯅꯤ ꯍꯥꯏꯖꯕ? ꯅꯊ꯭ꯋꯥꯏ ꯊꯥꯖꯔꯣ꯫ ꯌꯥꯏ ꯑꯣꯏꯕꯤ ꯃꯁꯨꯡ ꯂꯥꯡꯒꯤ ꯉꯁꯤꯗꯤ꯫"